ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯤꯅꯥꯛꯁꯤ ꯂꯥꯏꯁ꯭ꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯝꯇꯥ ꯊꯥ ꯌꯥꯎꯁꯪ ꯍꯧꯕ ꯅꯨꯃꯤꯠꯅꯤ꯫ ꯈꯨꯜꯒꯤ ꯆꯤꯗꯥꯏꯗ ꯍꯧꯕ ꯈꯣꯡꯅꯥꯡ ꯄꯥꯝꯕꯤ ꯑꯗꯨꯒꯤ ꯃꯈꯣꯡꯗ ꯐꯝꯗꯨꯅ ꯀꯦꯊꯕꯤ ꯑꯃꯗꯤ ꯐꯩꯖꯥꯎ ꯃꯔꯩ ꯇꯧꯅꯔꯤ꯫ ꯅꯠꯇꯦ, ꯅꯣꯏ ꯏꯃꯥꯗꯨꯕꯨ ꯆꯠꯅꯕꯤꯒ ꯑꯝꯇ ꯈꯪꯗꯕ꯭ꯔꯥ ꯍꯥꯏꯕꯅꯤ꯫ ꯑꯩꯀꯣ, ꯑꯩ ꯃꯤꯒꯤ ꯃꯃꯥꯡꯗꯅꯦ ꯌꯥꯝ ꯏꯀꯥꯏꯖꯩꯀꯣ, ꯏꯀꯥꯏꯖꯩ ꯍꯥꯏꯁꯤꯗꯤ꯫ ꯀꯦꯊꯕꯤ, ꯁꯥꯎꯈꯤꯅꯨ, ꯀꯩꯗꯧꯒꯦ? ꯑꯩꯈꯣꯏ ꯏꯃꯥꯅꯗꯤ ꯂꯨꯍꯣꯡꯗꯧꯁꯨ ꯀꯨꯏꯗ꯭ꯔꯦ, ꯑꯗꯨꯅ ꯌꯥꯎꯁꯪꯒꯤ ꯐꯤꯔꯣꯜꯗꯨ ꯊꯤꯟꯗ꯭ꯔꯁꯨ ꯌꯥꯔꯅꯤꯅ ꯍꯥꯏꯕꯩꯅꯤ꯫ ꯑꯗꯨꯗꯅꯤ ꯑꯩꯅꯅꯦ ꯅꯣꯏ ꯏꯃꯥꯗꯣ ꯃꯤꯔꯣꯟ ꯊꯨꯡꯗꯕꯤꯗ ꯍꯥꯏꯔꯛꯇꯣꯏꯁꯦ, ꯃꯤꯔꯣꯟ ꯊꯨꯡꯗꯕꯤ꯫ ꯅꯠꯇꯦ, ꯂꯨꯍꯣꯡꯕꯅ ꯊꯥ 3 ꯍꯦꯟꯅ ꯋꯥꯠꯂꯤ, ꯑꯗꯨꯒ ꯂꯨꯍꯣꯡꯕ ꯀꯨꯏꯗ꯭ꯔꯦ, ꯐꯤ ꯊꯤꯟꯗ꯭ꯔꯁꯨ ꯌꯥꯔꯅꯤ꯫ ꯅꯠꯇꯦ, ꯁꯤꯕꯨ ꯇꯥꯕ ꯌꯥꯔꯤꯕ꯭ꯔꯕ? ꯊꯥ 3 ꯀꯥꯏꯁꯦ ꯀꯌꯥꯝ ꯁꯥꯡꯉꯤꯅꯣ ꯌꯦꯡꯉꯣ꯫ ꯑꯩꯗꯤꯅꯦ, ꯏꯀꯥꯏꯕꯅ ꯃꯥꯏꯁꯦ ꯊꯝꯐꯝ ꯂꯩꯇ꯭ꯔꯦ꯫ ꯁꯥꯒꯩ ꯆꯥꯎꯏ ꯈꯪꯂꯤꯕ ꯅꯠꯇ꯭ꯔꯕ? ꯂꯩꯃꯤꯟꯅꯔꯤꯕꯁꯤꯡꯁꯤꯅ ꯀꯩꯅꯣꯕ ꯈꯜꯂꯝꯗꯣꯏꯁꯤꯕꯣ? ꯈꯪꯗ꯭ꯔꯦꯗ, ꯑꯃꯅ ꯑꯃ ꯍꯥꯏ, ꯑꯃꯅ ꯑꯃ ꯍꯥꯏ꯫ ꯀꯔꯤꯅꯣ ꯑꯩ ꯒ꯭ꯌꯥꯟ ꯇꯥꯗ꯭ꯔꯦꯕ ꯑꯁꯦꯡꯕ꯫ ꯑꯗꯨ ꯑꯗꯥ ꯑꯩ ꯈꯪꯗꯦꯀꯣ꯫ ꯍꯌꯦꯡ ꯑꯩꯒꯤ ꯐꯤ ꯊꯤꯜꯂꯛꯀꯗꯧꯅꯤ꯫ ꯃꯤꯒꯤꯗꯤ ꯌꯥꯎꯁꯪ ꯍꯧꯗ꯭ꯔꯤꯉꯩꯗ ꯂꯣꯏꯅ ꯊꯤꯟꯅꯕꯅꯤ꯫ ꯀꯦꯊꯕꯤ, ꯅꯪꯕꯨ ꯑꯩꯈꯣꯏ ꯏꯃꯥꯗꯣ ꯉꯥꯡꯅꯕ ꯑꯣꯟꯊꯣꯛꯅ ꯋꯥꯏ ꯍꯥꯏꯕꯅꯤ꯫ ꯅꯪꯕꯨ ꯍꯌꯦꯡꯋꯥꯏ ꯑꯩꯒꯤ ꯅꯥꯛꯇ ꯂꯩꯔꯒ ꯑꯣꯏꯅ ꯅꯪꯒꯤ ꯐꯤꯗꯣ ꯑꯩ ꯂꯩꯕꯤꯔꯒꯦ ꯀꯩꯗꯧꯒꯦ? ꯅꯠꯇ꯭ꯔꯒ ꯑꯩ ꯍꯧꯖꯤꯛ ꯁꯦꯜ ꯄꯤꯔꯝꯒꯦ, ꯅꯪ ꯑꯄꯥꯝꯕꯗꯣ ꯀꯩꯅꯣ ꯂꯩꯔꯣꯕ꯫ ꯑꯩ ꯃꯃꯜ ꯂꯩꯇꯕ ꯅꯨꯄꯤ ꯅꯠꯇꯦ꯫ ꯅꯣꯏꯒꯤ ꯐꯤꯗꯣ ꯑꯩꯅ ꯌꯥꯝ ꯄꯥꯝꯂꯨꯕꯒꯤ ꯅꯠꯇꯦ꯫ ꯊꯨꯠ ꯂꯥꯎꯕ ꯐꯤꯗꯨꯗꯤ 100 100 ꯂꯩꯕ ꯉꯝꯃꯤ꯫ ꯐꯔꯦꯅꯦ ꯑꯗꯨꯗꯤ, ꯅꯪ ꯑꯗꯨꯝ ꯂꯩꯖꯔꯣ, ꯑꯩꯈꯣꯏꯅ ꯊꯤꯜꯂꯛꯇ꯭ꯔꯁꯨ꯫ ꯀꯦꯊꯕꯤ ꯐꯝꯂꯝꯕꯗꯒꯤ ꯐꯨꯛ ꯍꯧꯒꯠꯂꯛꯇꯨꯅ, ꯍꯣꯏ, ꯀꯩꯁꯨ ꯀꯥꯏꯗꯦ꯫ ꯇꯧꯕꯇꯕꯨ ꯂꯨꯍꯣꯡꯕꯗꯤ ꯇꯣꯛꯄ ꯇꯥꯔꯦ꯫ ꯁꯤ ꯍꯥꯏꯔꯝ ꯀꯦꯊꯕꯤ ꯆꯠꯈꯤ꯫ ꯐꯩꯖꯥꯎꯅ, ꯑꯥꯏ, ꯆꯠꯈ꯭ꯔꯦ꯫ ꯐꯩꯖꯥꯎ ꯏꯕꯣ, ꯅꯪ ꯋꯥꯗꯧꯔꯤꯗ꯫ ꯉꯥꯡꯅ ꯁꯛꯅꯕ ꯌꯥꯗꯕ ꯏꯃꯥꯕꯨ ꯉꯥꯡꯅꯒꯗ꯭ꯔꯥ? ꯃꯆꯤꯡ ꯐꯠꯇꯕꯤ ꯅꯨꯄꯤꯁꯤꯕꯨ ꯉꯥꯡꯅꯒꯗ꯭ꯔꯥ? ꯂꯨꯍꯣꯡꯉ ꯃꯇꯨꯡꯗꯗꯤ ꯂꯋꯥꯏ ꯁꯝ ꯈꯔ ꯍꯧꯔꯤꯁꯦ ꯂꯣꯏꯅ ꯀꯦꯟꯈ꯭ꯔꯅꯤ, ꯑꯩ ꯈꯪꯉꯤ꯫ ꯁꯣꯝꯗ ꯀꯦꯊꯕꯤꯒꯤ ꯑꯄꯣꯛꯄꯤ ꯃꯃꯥ ꯏꯕꯦꯍꯥꯏ ꯃꯆꯥꯅ ꯊꯣꯡꯒꯥꯟꯗꯒꯤ ꯏꯁꯥꯎ ꯁꯥꯎꯅ ꯆꯪꯂꯛꯄꯗꯨꯗ ꯍꯥꯏꯔꯛꯏ, ꯀꯔꯤ ꯑꯃꯨꯛ ꯍꯥꯏꯅꯔꯛꯑꯦ? ꯅꯠꯇꯦ, ꯑꯁ, ꯀꯔꯤ ꯍꯥꯏꯅꯔꯖꯥꯠꯅꯣ ꯁꯤꯕꯣ? ꯁꯨꯒꯕ ꯆꯪꯉꯛꯏꯁꯤꯕꯣ? ꯀꯦꯊꯕꯤ ꯄ꯭ꯔꯞ ꯄ꯭ꯔꯞ ꯆꯪꯂꯛꯇꯨꯅ ꯃꯥꯡꯒꯣꯜ ꯆꯨꯔꯤ ꯇꯥꯐꯝꯗꯨꯗ ꯍꯦꯛꯇ ꯀꯤꯠ ꯐꯝꯊꯩ꯫ ꯍꯥꯏ, ꯀꯔꯤꯃꯨꯛ ꯇꯧꯔꯒꯦ ꯃꯤꯌꯥ? ꯅꯪꯅ ꯁꯨꯛꯂꯒ ꯆꯪꯂꯛꯂꯤꯕꯁꯤꯅ? ꯅꯪꯒꯤ ꯅꯨꯄꯥ ꯀꯛꯊꯨ ꯃꯥꯟꯕꯗꯨꯒ ꯀꯔꯤꯃꯨꯛ ꯍꯥꯏꯅꯔꯛꯑꯦ? ꯑꯩ ꯂꯨꯍꯣꯡꯕ ꯉꯝꯂꯔꯣꯏ ꯏꯃꯥ꯫ ꯂꯨꯍꯣꯡꯕꯁꯦ ꯇꯣꯛꯂꯁꯦ ꯍꯥꯏꯀꯣ꯫ ꯑꯩ ꯃꯣꯏꯒꯤ ꯃꯃꯥꯗꯣ ꯂꯩꯃꯤꯟꯅꯕꯗ ꯃꯣꯠ ꯆꯥꯟꯅꯗꯧ ꯃꯥꯟꯗꯦ, ꯁꯨꯛꯆꯥꯟ ꯆꯥꯟꯅꯔꯣꯏ꯫" "ꯅꯠꯇꯦ, ꯑꯗꯨꯕꯨ ꯀꯔꯤ ꯇꯧꯔꯒꯦ ꯍꯥꯏꯕ ꯅꯪꯕꯨ? ꯌꯥꯎꯁꯪꯒꯤ ꯐꯤ ꯊꯤꯜꯂꯛꯑꯣ ꯍꯥꯏꯕ ꯆꯠꯈꯤꯗꯥꯏꯅꯦ ꯅꯣꯏ ꯅꯨꯄꯥꯗ?" "ꯍꯣꯅꯦ, ꯃꯣꯏ ꯃꯃꯥꯅ ꯂꯨꯍꯣꯡꯕꯁꯨ ꯀꯨꯏꯗ꯭ꯔꯦ, ꯊꯤꯟꯗꯁꯨ ꯌꯥꯔꯅꯤꯅ ꯍꯥꯏꯌꯦ꯫" "ꯀꯗꯥꯏꯗꯒꯤ, ꯀꯗꯥꯏꯗꯒꯤ? ꯑꯗꯨꯝꯅꯒ ꯇꯧꯔꯕꯗꯤꯅꯦ, ꯏꯃꯥ ꯃꯤꯃꯥꯡꯗ ꯆꯣꯞꯅꯤ꯫ ꯍꯧꯖꯤꯛꯇꯅꯤ, ꯀꯨꯏꯗ꯭ꯔꯤ ꯅꯃꯥ ꯑꯍꯜ ꯂꯥꯛꯑꯝꯕꯗꯣ꯫ ꯑꯗꯨꯗ ꯑꯩꯅꯅꯦ, ꯑꯩꯒꯤ ꯏꯆꯥꯒꯤꯗꯤ ꯃꯅꯦꯝ ꯑꯣꯏꯒꯗꯧꯔꯤꯕꯤꯗꯨꯅ ꯌꯥꯎꯁꯪꯒꯤ ꯐꯤꯔꯣꯜ, ꯑꯆꯥ ꯑꯊꯛ ꯃꯌꯥꯝ ꯑꯃ ꯄꯨꯗꯨꯅ ꯂꯥꯛꯀꯅꯤ ꯍꯥꯏꯗꯅ ꯋꯥꯖꯥꯎ ꯉꯥꯡꯈ꯭ꯔꯤꯕꯅꯤ꯫ ꯅꯪꯒꯤ ꯅꯨꯄꯥꯗꯣ ꯍꯧꯖꯤꯛꯃꯛ ꯀꯧ, ꯑꯩ ꯋꯥꯔꯤ ꯁꯥꯒꯦ꯫ ꯃꯗꯨꯒꯤ ꯃꯨꯊꯤ ꯃꯥꯟꯕ ꯅꯨꯄꯥꯗꯨꯒ ꯑꯩ ꯑꯃꯨꯛ ꯍꯟꯅ ꯑꯣꯟꯁꯤꯟꯅꯗꯧ ꯅꯠꯇꯦ, ꯏꯃꯥ꯫ ꯏꯃꯥꯅꯅꯦ, ꯋꯥꯔꯤ ꯁꯥꯒꯦ ꯍꯥꯏꯔꯒꯅ ꯃꯌꯨꯝꯗ ꯆꯠꯂꯒ ꯑꯣꯏꯅ ꯁꯥꯕꯤꯔꯨꯔꯣ꯫" ꯁꯤ ꯍꯥꯏꯔꯝ ꯀꯦꯊꯕꯤ ꯆꯪꯈꯤ ꯏꯕꯦꯍꯥꯏꯅ꯫ "ꯏꯕꯦꯍꯥꯏ ꯑꯩꯕꯨ ꯆꯣꯞꯄ ꯇꯥꯔꯤꯕ꯭ꯔꯥ ꯇꯧꯔꯤꯁꯤꯕꯣ? ꯑꯁ, ꯏꯗꯤ ꯏꯀꯥꯏꯅꯤꯍꯦ, ꯉꯥꯡꯊꯣꯛꯈ꯭ꯔꯤꯕ ꯋꯥꯖꯥꯎ ꯃꯌꯥꯝꯗꯨꯒ꯫" ꯅꯨꯃꯤꯗꯥꯡꯒꯤ ꯃꯇꯝꯅꯤ ꯍꯥꯏꯕꯤ ꯆꯥꯛꯈꯨꯝꯗꯨꯗ ꯏꯁꯩ ꯉꯪ ꯉꯪꯗꯅ ꯆꯥꯛ ꯊꯣꯡꯂꯤ꯫ ꯐꯩꯖꯥꯎ ꯃꯃꯥꯒꯤ ꯃꯅꯥꯛꯇ ꯇꯞꯂꯤ ꯇꯞꯂꯤ ꯆꯪꯂꯛꯂꯒ ꯐꯥꯟ ꯑꯃ ꯊꯥꯗꯨꯅ ꯐꯝꯃꯤ꯫ "ꯏꯃꯥ, ꯀꯩꯅꯣꯝꯇ ꯍꯥꯏꯒꯦ꯫" "ꯅꯇꯨ ꯑꯊꯤꯕꯤꯗꯨꯒꯤ ꯋꯥ ꯑꯣꯏꯔꯝꯅꯤ꯫" "ꯑꯗꯨꯃꯥꯏꯅꯗꯤ ꯍꯥꯏꯅꯨꯗ ꯏꯃꯥ꯫ ꯁꯅꯥꯅꯤ, ꯁꯅꯥ, ꯐꯩꯖꯥꯎ ꯍꯣꯏꯒꯤ ꯁꯅꯥ꯫" "ꯇꯥꯅꯤꯡꯗꯕ ꯅꯥꯀꯣꯡꯁꯦ ꯏ ꯇꯥꯏ꯫ ꯍꯥꯏꯅꯤ ꯍꯥꯏꯕꯗꯣ ꯁꯠ ꯍꯥꯏꯔꯝꯃꯒ ꯊꯣꯛꯈ꯭ꯔꯣ꯫" "ꯍꯌꯦꯡꯁꯦ ꯀꯩꯊꯦꯜꯗꯒꯤ ꯃꯥꯒꯤ ꯐꯤ ꯐꯅꯦꯛ ꯂꯩꯔꯒ ꯃꯣꯏꯗ ꯑꯝꯇ ꯊꯤꯜꯂꯨꯁꯨ꯫ ꯅꯠꯇ꯭ꯔꯗꯤ ꯑꯩ ꯅꯨꯄꯤ ꯀꯥꯏꯅꯕ ꯇꯥꯔꯦꯕ꯫" "ꯃꯥꯒꯤ ꯐꯤ ꯂꯩꯕ ꯂꯥꯏꯔꯤ, ꯑꯩ ꯐꯥꯎꯕꯅꯦ ꯄꯗ꯭ꯔꯠ ꯄꯗ꯭ꯔꯠ ꯂꯥꯎꯔꯕ ꯑꯃꯟꯕ ꯐꯅꯦꯛꯅꯦ ꯁꯦꯠꯂꯤꯕꯁꯦ꯫ ꯅꯣꯡꯃꯇ ꯏꯃꯥ ꯅꯪꯒꯤ ꯐꯤꯁꯤꯃ ꯂꯩꯕꯤꯒꯦ, ꯐꯅꯦꯛꯁꯤꯃ ꯂꯩꯔꯨꯁꯨ ꯍꯥꯏꯕꯗꯤ ꯍꯥꯏꯗꯦꯅꯦ ꯅꯪ꯫" "ꯏꯃꯥꯒꯤꯗꯤ ꯀꯣꯟꯅ ꯂꯩꯔꯁꯨ ꯌꯥꯏ, ꯀꯩꯗꯧꯒꯦ ꯏꯃꯥ?" "ꯂꯨꯍꯣꯡꯗꯧꯕꯁꯨ ꯀꯨꯏꯗ꯭ꯔꯕꯁꯤꯗ ꯀꯌꯥꯃꯨꯛ ꯌꯥꯝꯅ ꯄꯥꯝꯂꯕ ꯖꯥꯠꯅꯣ ꯃꯥꯒꯤ ꯐꯤꯗꯨꯕꯣ? ꯅꯠꯇꯦ, ꯃꯥꯕꯨ ꯐꯤꯔꯣꯜꯒ ꯑꯃꯠꯇ ꯁꯦꯠꯄ ꯐꯪꯗ꯭ꯔꯕ꯭ꯔꯥ ꯍꯥꯏꯕꯅꯦ꯫" "ꯑꯦ, ꯐꯪꯉꯤꯗ ꯑꯗꯨꯗꯤ꯫ ꯃꯤ ꯉꯁꯥꯏꯁꯨ ꯍꯪꯒꯥꯝ ꯃꯄꯥꯟ ꯃꯆꯨꯒꯤ ꯐꯅꯦꯛ ꯑꯃꯅꯦ ꯃꯥꯅ ꯁꯦꯠꯂꯒ ꯊꯣꯛꯂꯛꯏꯗꯣ꯫ ꯐꯪꯕꯩ ꯋꯥꯗꯤ ꯐꯪꯉꯦꯕꯗꯣ꯫" "ꯏꯃꯥ ꯏꯕꯨꯡꯉꯣ, ꯅꯪꯁꯦ ꯈꯨꯗꯣꯝꯕꯤꯗ ꯑꯗꯨꯝ ꯇꯣꯡꯈ꯭ꯔꯅꯤꯗꯀꯣ꯫ ꯑꯣꯟꯊꯣꯛꯅ ꯄꯥꯝꯃꯨꯏꯗ ꯏꯃꯥꯗꯤ꯫" "ꯑꯩꯈꯣꯏ ꯄꯥꯕꯁꯨ ꯏꯃꯥꯒꯤ ꯈꯨꯗꯣꯝꯕꯤꯗ ꯇꯣꯡꯉꯤꯗꯨꯗꯤ ꯆꯞ ꯃꯥꯟꯅꯗ꯭ꯔꯣ? ꯑꯩꯁꯨ ꯏꯃꯨꯡꯁꯤꯒꯤ ꯁꯗꯥꯔꯣꯟ ꯉꯥꯛꯄ ꯑꯣꯏꯅ ꯅꯃꯧ ꯅꯨꯄꯤ ꯈꯨꯗꯣꯝꯕꯤꯗ ꯇꯣꯡꯗꯣꯏꯅꯦ ꯏꯃꯥ꯫" "ꯃꯍꯥꯄꯥꯄꯤꯒꯤ ꯃꯆꯥ! ꯅꯆꯤꯟ ꯅꯔꯩ ꯀꯦꯟꯗ ꯋꯥꯗꯣ ꯉꯥꯡꯒꯅꯨꯅꯦ ꯅꯪ, ꯉꯥꯡꯒꯅꯨꯅꯦ꯫" "ꯑꯣ, ꯉꯥꯡꯂꯔꯣꯏꯒꯦ꯫ ꯑꯗꯣ ꯍꯌꯦꯡꯁꯦ ꯏꯃꯥꯅ ꯈꯔ ꯆꯠꯄꯤꯔꯣꯀꯣ꯫" "ꯄꯣꯠ ꯆꯩ ꯂꯩꯅꯕ ꯁꯦꯜ ꯄꯤꯔꯛꯑꯣ, ꯑꯗꯨꯗꯤ ꯆꯠꯀꯦ꯫" "ꯄꯤꯒꯦ, ꯀꯩꯗꯧꯔꯒꯦ?" ꯑꯁꯨꯝꯅ ꯅꯨꯃꯤꯠꯁꯤꯃꯁꯨ ꯍꯧꯈ꯭ꯔꯦ꯫ ꯃꯊꯪꯒꯤ ꯅꯨꯃꯤꯠꯅꯤ꯫ ꯃꯆꯥꯅ ꯍꯥꯏꯃꯟꯕꯗꯨꯗ ꯍꯥꯏꯕꯤ ꯀꯩꯊꯦꯜꯗꯒꯤ ꯄꯣꯠ ꯆꯩ, ꯐꯤ ꯐꯅꯦꯛ ꯂꯩꯗꯨꯅ ꯀꯦꯊꯕꯤ ꯍꯣꯏ ꯇꯝꯅ ꯂꯥꯛꯏ꯫ ꯀꯦꯊꯕꯤ ꯍꯥꯏꯕꯤ ꯂꯥꯛꯄ ꯎꯕꯗ ꯐꯤ ꯁꯥꯔꯝꯗ ꯂꯦꯞꯂꯒ ꯌꯦꯡꯂꯛꯏ꯫ ꯀꯦꯊꯕꯤ ꯋꯥꯈꯜꯗ, "ꯂꯥꯛꯇꯤ ꯂꯥꯛꯏꯕꯣꯏꯔꯦ ꯃꯗꯨꯒꯤ ꯅꯨꯄꯥꯗꯣ꯫ ꯑꯩꯁꯦ ꯀꯤꯗꯤ ꯀꯤꯕꯖꯥꯠꯅꯤ꯫" ꯋꯥꯈꯜꯁꯤ ꯈꯟ ꯀꯦꯊꯕꯤ ꯍꯣꯏ ꯃꯥꯏ ꯍꯥꯏꯔꯝꯗ ꯏꯃꯨꯡꯗ ꯆꯪꯈꯤ꯫ ꯏꯁ, ꯀꯌꯥꯗꯅꯣꯅꯦ? ꯑꯩ ꯂꯥꯛꯂꯤꯕꯁꯤ ꯎꯅ ꯎꯅ ꯀꯧꯔꯝꯗꯕꯤꯒ ꯆꯪꯈ꯭ꯔꯗꯅ ꯁꯛꯇꯥꯁꯦ ꯑꯣꯟꯊꯣꯛꯅ ꯅꯨꯡꯁꯤꯈꯤꯗ꯭ꯔꯦꯗ꯫ ꯄꯨꯔꯛꯂꯤꯕ ꯑꯆꯥ ꯑꯊꯛꯁꯦ ꯄꯤꯔꯝꯒꯗꯧꯕ ꯄꯥꯝꯃꯨꯏꯅꯦ꯫ ꯑꯩ ꯀꯩꯗꯧꯅꯤ? ꯁꯤꯒꯤ ꯅꯥꯄꯤ ꯈꯔ ꯍꯧꯕꯁꯤꯗꯅꯦ ꯂꯐꯣꯏ ꯂꯐꯥꯡ ꯇꯪꯈꯥꯏꯁꯤꯃ, ꯁꯦꯝ ꯈꯔꯁꯤꯒꯅꯦ ꯂꯣꯠꯁꯤꯜꯂꯝꯃꯒꯦ꯫ ꯍꯣꯔꯦꯟ ꯑꯩ ꯊꯣꯔꯛꯄꯗ ꯌꯨꯝꯗ ꯄꯨꯔꯒ ꯆꯠꯈꯤꯅꯕ꯫ ꯅꯥꯄꯤ ꯈꯔꯗꯤ ꯐꯣꯏꯗꯠꯂꯒ ꯃꯊꯛꯁꯤꯗ ꯀꯨꯞꯁꯤꯜꯂꯒꯅꯦ, ꯎꯔꯔꯣꯏꯗꯅ ꯁꯤ ꯑꯣꯏꯔꯕꯗꯤ꯫ ꯍꯥꯏꯕꯤ ꯅꯣꯛꯐꯦ ꯅꯣꯛꯐꯦ ꯇꯧꯅ ꯌꯨꯝ ꯇꯝꯅ ꯆꯪꯁꯤꯜꯂꯛꯏ꯫ ꯀꯦꯊꯕꯤꯁꯨ ꯃꯃꯥ ꯏꯕꯦꯍꯥꯏ ꯄꯨꯗꯨꯅ ꯃꯄꯥꯟꯗ ꯊꯣꯔꯛꯃꯤꯟꯅꯩ꯫ ꯏꯕꯦꯍꯥꯏꯅ, "ꯏꯅꯝꯃ ꯂꯥꯛꯄꯤꯔꯦ, ꯀꯥꯈꯠꯄꯤꯔꯛꯑꯣ, ꯐꯤꯗꯥꯁꯤꯗ ꯐꯝꯁꯦ꯫ ꯑꯩꯁꯦ ꯌꯥꯎꯁꯪꯒꯤ ꯏꯃꯧꯒꯤ ꯐꯤ ꯐꯅꯦꯛ ꯊꯤꯟꯕ ꯂꯥꯛꯂꯤꯕꯅꯤ꯫" ꯏꯕꯦꯍꯥꯏ ꯃꯆꯥꯗ ꯈꯨꯅꯤꯡꯅ ꯏꯜꯂꯒ, "ꯕꯦꯝꯃ, ꯅꯃꯥꯗ ꯈꯨꯔꯨꯝꯃꯨꯅꯦ꯫" ꯁꯤ ꯍꯥꯏꯔꯗꯨꯅ ꯏꯕꯦꯍꯥꯏ ꯃꯃꯤꯠꯇꯨ ꯐꯠ ꯐꯠ ꯏꯪꯒꯤꯠ ꯇꯧꯏ꯫ ꯀꯦꯊꯕꯤ ꯆꯪꯁꯤꯟꯗꯨꯅ ꯃꯅꯦꯝꯗ ꯈꯨꯔꯨꯝꯃꯤ꯫ ꯍꯥꯏꯕꯤꯅ, "ꯌꯥꯔꯦ, ꯌꯥꯔꯦ, ꯏꯃꯧꯁꯤꯗꯤ꯫ ꯑꯗꯣ ꯏꯅꯝꯃ ꯂꯥꯛꯄꯁꯤꯗꯤ ꯀꯔꯤ ꯆꯥꯅꯤ ꯇꯧꯔꯤꯁꯤꯗꯤ?" "ꯀꯔꯤꯁꯨ ꯆꯥꯔꯣꯏꯒꯦ, ꯏꯅꯝꯃꯁꯦ ꯊꯕꯛ ꯑꯃꯁꯨ ꯆꯠꯀꯗꯧꯕ ꯂꯩ꯫ ꯑꯗꯨꯅ ꯏꯅꯝꯃ ꯑꯃꯨꯛ ꯌꯧꯔꯒꯦ꯫ ꯏꯆꯦ, ꯄꯣꯠ ꯆꯩꯁꯤꯡꯁꯦ ꯂꯧꯁꯤꯜꯂꯨ꯫ ꯀꯔꯤꯝꯇꯁꯨ ꯆꯥꯗ꯭ꯔꯦ ꯇꯧꯔꯤꯕꯁꯦ꯫ ꯃꯇꯨꯡ ꯑꯁꯨꯛ ꯌꯥꯝ ꯂꯩꯔꯤꯕꯁꯤꯗꯤ꯫ ꯏꯃꯧ ꯏꯕꯦꯝꯃ, ꯅꯪꯁꯨ ꯍꯧꯖꯤꯛꯇꯒꯤ ꯌꯨꯝꯒꯤ ꯊꯕꯛ ꯏꯪꯈꯥꯡꯒꯇꯣ ꯈꯔ ꯈꯔ ꯇꯝꯁꯤꯜꯂꯨꯀꯣ꯫ ꯃꯇꯝꯁꯦ ꯅꯛꯁꯤꯜꯂꯛꯂꯕꯅꯤ꯫ ꯑꯩꯈꯣꯏꯒ ꯌꯨꯝꯂꯣꯟꯅꯔꯤꯕ ꯃꯧꯁꯤꯡꯗꯣ ꯊꯕꯛ ꯐꯈ꯭ꯔꯕ꯫ ꯃꯅꯦꯝꯄꯣꯛꯀꯥꯁꯦ ꯊꯕꯛ ꯑꯃꯠꯇ ꯌꯥꯎꯍꯟꯕ ꯅꯠꯇꯦ꯫ ꯅꯪꯁꯨ ꯃꯣꯏꯗꯒꯤ ꯆꯥꯡ ꯇꯥꯕ ꯌꯥꯗꯦ꯫ ꯑꯗꯨꯅ ꯅꯪ ꯊꯕꯛ ꯏꯪꯈꯥꯡ ꯇꯝꯁꯤꯜꯂꯨꯀꯣ꯫" ꯀꯦꯊꯕꯤ ꯃꯕꯨꯛꯅꯤꯡꯗ, "ꯏꯅꯦꯝꯅꯦ ꯇꯧꯔꯤꯁꯦ ꯂꯥꯏꯃ ꯃꯥꯏ ꯆꯥꯅꯔꯣꯏꯗꯧꯔꯤꯗ꯫" ꯏꯕꯦꯍꯥꯏꯅ, "ꯕꯦꯝꯃ, ꯅꯅꯦꯝꯅ ꯍꯥꯏꯔꯤꯁꯦ ꯅꯪꯕꯨ ꯈꯨꯝꯕ ꯌꯥꯗ꯭ꯔꯣ? ꯀꯔꯤꯒꯤꯅꯣ ꯅꯪꯅ ꯇꯨꯃꯤꯟꯅ ꯁꯨꯝ ꯂꯩꯔꯤꯕꯗꯨꯕꯣ? ꯅꯠꯇꯦ, ꯅꯪꯕꯨ ꯏꯀꯥꯏꯔꯤꯕ ꯀꯥꯏꯗꯨꯔꯣ?" ꯀꯦꯊꯕꯤ ꯅꯣꯛꯁꯤꯟꯅꯗꯨꯅ, "ꯏꯅꯦꯝꯄꯣꯛ, ꯅꯃꯧꯗꯤ ꯊꯕꯛ ꯏꯪꯈꯥꯡ ꯍꯩꯇꯕ ꯑꯝꯇ ꯂꯩꯇꯦ꯫ ꯏꯄꯥꯟ ꯊꯥꯕ ꯅꯣꯡꯉꯥꯟꯕꯗꯒꯤ ꯅꯃꯧꯗꯤ ꯌꯨꯝꯒꯤ ꯊꯕꯛ ꯏꯪꯈꯥꯡꯗ ꯏꯃꯥꯒꯤ ꯃꯇꯦꯡ ꯄꯥꯡꯖꯔꯛꯏ꯫ ꯑꯗꯨꯅ ꯆꯤꯡꯅꯕꯤꯒꯅꯨ꯫" ꯍꯥꯏꯕꯤ ꯃꯕꯨꯛꯅꯤꯡꯗ, "ꯏꯃꯥ ꯏꯕꯦꯝꯃ, ꯏꯃꯥ ꯏꯕꯦꯝꯃ, ꯃꯆꯤꯜ ꯑꯁꯦ ꯀꯌꯥꯗ ꯀꯜꯂꯤꯕꯅꯣ? ꯂꯥꯏꯔꯣꯏꯗꯧꯔꯤꯗ, ꯂꯥꯏꯔꯣꯏꯗꯧꯔꯤ꯫" "ꯍꯣꯏ, ꯍꯣꯏ, ꯏꯃꯥꯗꯤꯅꯦ, ꯏꯃꯧꯅ ꯍꯦꯛ ꯂꯥꯛꯄ ꯅꯨꯃꯤꯠꯇꯨꯗꯒꯤ ꯌꯨꯝꯒꯤ ꯊꯕꯛꯀ ꯑꯃꯠꯇ ꯌꯥꯎꯔꯣꯏꯗꯧꯅꯤ꯫ ꯏꯃꯧ ꯊꯕꯛ ꯐꯕꯤ ꯂꯥꯛꯇꯧꯔꯤꯕꯅꯤꯅ꯫ ꯑꯗꯨꯗꯤ ꯏꯕꯦꯍꯥꯏ, ꯑꯩ ꯑꯃꯨꯛ ꯆꯠꯂꯒꯦꯀꯣ꯫" "ꯍꯣꯏ, ꯍꯣꯏ, ꯏꯅꯝꯃ꯫" ꯍꯥꯏꯕꯤ ꯅꯣꯛꯐꯦꯠ ꯇꯧꯅ ꯍꯧꯒꯠꯂꯛꯇꯨꯅ ꯁꯨꯃꯥꯡ ꯇꯝꯅ ꯀꯨꯝꯊꯔꯛꯂꯒ ꯆꯠꯄ ꯍꯧꯏ꯫ ꯆꯠꯅ ꯆꯠꯅ ꯇꯨꯡ ꯍꯟ ꯍꯟꯗꯨꯅꯁꯨ ꯌꯦꯡꯏ ꯍꯥꯏꯕꯤꯅ꯫ "ꯏꯃꯨꯡꯗ ꯀꯣꯛ ꯆꯪꯈ꯭ꯔꯒꯦꯗꯤ ꯂꯩꯇꯦꯅꯦ꯫ ꯀꯩꯅꯣ ꯁꯨꯝ ꯂꯦꯞꯇꯨꯅ ꯂꯩ ꯍꯥꯏꯕ? ꯉꯁꯥꯏ ꯂꯐꯣꯏ ꯂꯣꯠꯂꯝꯕ ꯖꯒꯥꯗꯨꯁꯨ ꯌꯧꯁꯤꯜꯂꯛꯇꯧꯔꯦ ꯇꯧꯔꯤꯁꯦ꯫ ꯑꯁ, ꯀꯔꯝꯍꯥꯏꯅ ꯇꯧꯅꯤ ꯁꯤꯗꯤ? ꯆꯪꯗꯤꯌꯦ, ꯁꯨꯝ ꯂꯦꯞꯂꯒ ꯂꯩꯌꯦ꯫ ꯃꯁꯤꯗꯤ ꯑꯩꯒꯤ ꯐꯤꯁꯦ ꯇꯥꯕ ꯁꯥꯔꯒ ꯍꯦꯛꯇꯅꯦ ꯂꯐꯣꯏꯁꯤꯡꯁꯦ ꯈꯨꯜꯂꯒ ꯄꯨꯈ꯭ꯔꯒꯦꯗ꯫ ꯍꯥꯏꯕꯤ ꯂꯐꯣꯏ ꯂꯣꯠꯂꯝꯕ ꯖꯒꯥꯗꯨ ꯌꯧꯔꯛꯄꯗ ꯏꯜꯂꯤꯕ ꯐꯤꯗꯨ ꯁꯌꯦꯡ ꯅꯤꯛꯇꯨꯅ ꯃꯈꯥꯗ ꯊꯥꯗꯩ꯫ ꯍꯥꯏꯕꯤ ꯇꯨꯡ ꯑꯣꯟꯊꯣꯛꯇꯨꯅ ꯂꯦꯞꯂꯤꯕ ꯏꯕꯦꯍꯥꯏ ꯍꯣꯏꯔꯣꯝꯗ ꯌꯦꯡꯂꯛꯇꯨꯅ ꯅꯣꯛꯁꯤꯟꯅꯗꯨꯅ, "ꯍꯩꯃꯥ, ꯐꯤꯁꯦ ꯇꯥꯈ꯭ꯔꯕ?" ꯉꯥꯡꯅ ꯉꯥꯡꯅ ꯍꯥꯏꯕꯤ ꯐꯤ ꯈꯨꯟꯕ ꯁꯥꯗꯨꯅ ꯂꯐꯣꯏ ꯂꯐꯥꯡ ꯇꯪꯈꯥꯏꯗꯨꯃꯒ ꯁꯦꯝ ꯈꯔꯗꯨ ꯐꯠ ꯐꯠ ꯈꯨꯟꯗꯨꯅ ꯐꯤꯖꯤꯗꯨꯅ ꯈꯨꯝꯖꯤꯟꯗꯨꯅ ꯊꯣꯡꯒꯥꯜꯂꯣꯝꯗ ꯄ꯭ꯔꯞ ꯄ꯭ꯔꯞ ꯊꯣꯛꯈ꯭ꯔꯦ꯫ ꯀꯦꯊꯕꯤꯅ, "ꯏꯃꯥ, ꯀꯩꯅꯣ ꯁꯤꯅ ꯐꯤ ꯈꯨꯟꯕ ꯁꯥꯔꯒ ꯄꯨꯈ꯭ꯔꯤꯁꯤꯕꯣ?" "ꯈꯪꯖ ꯂꯥꯛꯆꯗꯦꯗ ꯀꯔꯤꯅꯣ ꯑꯩ꯫ ꯅꯅꯦꯝ ꯑꯣꯏꯗꯧꯔꯤꯁꯤꯁꯨꯅꯦ, ꯀꯣꯛꯇ ꯀꯩꯅꯣꯝ ꯇꯧꯏ, ꯅꯪꯁꯨ ꯀꯣꯛꯇ ꯑꯌꯣ ꯇꯧꯏ꯫ ꯅꯕꯥꯅꯤꯅꯦ ꯆꯞ ꯃꯥꯟꯅꯩ꯫ ꯍꯌꯦꯡ ꯂꯩꯃꯤꯟꯅꯔꯒ ꯀꯔꯝ ꯊꯣꯛꯇꯣꯏꯕ? ꯑꯩ ꯒ꯭ꯌꯥꯟꯒ ꯉꯥꯎꯏꯗ꯫" "ꯍꯌꯦꯡ ꯂꯩꯃꯤꯟꯅꯔꯒ ꯅꯨꯡꯁꯤ ꯅꯨꯡꯁꯤꯅ ꯂꯩꯗꯣꯏꯅꯤ꯫ ꯑꯇꯩ ꯂꯥꯏꯔꯤ, ꯄꯨꯔꯛꯂꯤꯕ ꯐꯤ ꯐꯅꯦꯛꯁꯦ ꯐꯖꯕ꯭ꯔꯅ ꯑꯝꯇ ꯌꯦꯡꯁꯦ꯫ ꯑꯩ ꯌꯦꯡꯅꯤꯡꯕꯅ ꯂꯣꯏꯔꯦꯕ꯫" "ꯍꯣꯏꯅꯦ, ꯈꯥꯎꯁꯦ ꯑꯝꯇ ꯍꯥꯡꯗꯣꯛꯂꯒ ꯌꯦꯡꯁꯤꯁꯦ꯫" ꯁꯤ ꯍꯥꯏ, ꯃꯃꯥ ꯃꯆꯥ ꯑꯅꯤꯗꯨ ꯈꯥꯎꯗꯨ ꯌꯥꯎꯔꯤꯕ ꯄꯣꯠꯆꯩꯁꯤꯡꯗꯨ ꯑꯃꯃꯝꯇ ꯑꯣꯏꯅ ꯂꯧꯊꯣꯛꯇꯨꯅ ꯌꯦꯡꯕ ꯍꯧꯏ꯫ ꯏꯕꯦꯍꯥꯏ ꯂꯐꯣꯏ ꯂꯐꯥꯡ ꯇꯪꯈꯥꯏꯗꯨ ꯄꯥꯏꯗꯨꯅ, "ꯁꯤꯅ ꯀꯔꯤ?" ꯀꯦꯊꯕꯤꯁꯨ ꯌꯨꯕꯤ ꯃꯁꯨꯡ ꯑꯃ ꯌꯥꯎꯔꯤꯕꯗꯨ ꯄꯥꯏꯔꯒ, "ꯑꯦ, ꯁꯤꯅ ꯀꯔꯤ?" ꯈꯪꯍꯧꯗꯦ ꯀꯦꯊꯕꯤ ꯃꯈꯨꯠꯇ ꯄꯥꯏꯔꯤꯕ ꯌꯨꯕꯤ ꯃꯁꯨꯡꯗꯨ ꯂꯥꯛꯇꯨꯅ ꯂꯪꯈꯤꯕ꯫ "ꯅꯨꯡꯁꯤꯒꯦ ꯇꯧꯕꯁꯦ ꯁꯨꯡꯌꯥ ꯌꯥꯔꯣꯏꯗꯧꯅꯦꯕ!" ꯏꯕꯦꯍꯥꯏ ꯀꯞꯅꯣꯛ ꯇꯧꯗꯨꯅ, "ꯏꯕꯦꯍꯥꯏ ꯏꯕꯦꯝꯃ, ꯉꯥꯡꯈ꯭ꯔꯤꯕ ꯋꯥꯖꯥꯎꯗꯨꯒ ꯎꯔꯤꯕ ꯗ꯭ꯔꯤꯁꯁꯤꯒ ꯑꯩꯕꯨ ꯀꯞꯇꯣꯏꯔꯥ ꯅꯣꯛꯇꯣꯏꯔꯥ ꯇꯧꯔꯤꯁꯤꯕꯣ? ꯅꯠꯇꯦ, ꯂꯐꯣꯏ ꯂꯐꯥꯡ ꯇꯪꯈꯥꯏ ꯑꯃ ꯄꯨꯔꯒ ꯃꯤꯒꯤ ꯃꯌꯨꯝꯗ, ꯃꯤꯒꯤꯒ ꯅꯠꯇꯦ, ꯃꯃꯧ ꯑꯣꯏꯗꯧꯔꯤꯕꯤꯁꯤꯒꯤ ꯃꯌꯨꯝꯗ ꯂꯥꯛꯅꯤꯗꯣ ꯍꯥꯏꯗꯨ ꯂꯥꯛꯂꯤꯕꯁꯤꯕꯨ, ꯅꯠꯇꯦ, ꯀꯔꯤꯅꯣ ꯏꯃꯤ?" ꯀꯦꯊꯕꯤ ꯐꯤ ꯐꯅꯦꯛꯇꯨꯗ ꯃꯤꯠꯌꯦꯡ ꯑꯃꯨꯛ ꯊꯝꯂꯒ, "ꯐꯤ ꯐꯅꯦꯛꯁꯤ ꯐꯥꯎꯗꯤ ꯃꯣꯏꯔꯥꯡ ꯐꯤ ꯍꯛꯄꯗꯁꯨ ꯇꯧꯔꯧꯗꯅ꯫ ꯑꯁ, ꯑꯩ ꯈꯣꯏꯗꯧꯁꯦ ꯄꯪꯁꯥꯎꯗ ꯁꯥꯎꯅꯤꯡꯉꯤ꯫ ꯈꯪꯉꯦ, ꯃꯗꯨꯒꯤ ꯅꯨꯄꯥꯗꯣ ꯑꯩ ꯂꯥꯟ ꯇꯧꯒꯦꯕ꯫ ꯈꯪꯗ꯭ꯔꯦ, ꯈꯪꯗ꯭ꯔꯦ, ꯑꯩ ꯀꯣꯛꯀ ꯉꯥꯎꯏ꯫ ꯑꯣꯟꯊꯣꯛꯅ ꯂꯤꯛꯄ, ꯅꯥꯇꯩ ꯆꯥꯗꯕ ꯏꯃꯨꯡ ꯑꯃꯒ ꯉꯥꯏꯁꯦꯟ ꯑꯣꯏꯅꯤ ꯈꯜꯂꯨꯕꯗꯅꯦ, ꯑꯩ ꯁꯣꯔ ꯐꯨꯜꯂꯤ꯫ ꯍꯌꯦꯡ ꯍꯩꯖꯤꯡ ꯈꯔꯥꯏꯗ ꯁꯤꯡꯖꯨꯒꯤ ꯃꯅꯥ ꯃꯁꯤꯡꯒꯗꯣ ꯃꯤ ꯑꯃꯃꯝꯒꯤ ꯃꯅꯥ ꯑꯃꯃꯝ ꯃꯁꯤꯡ ꯊꯤꯅ ꯍꯥꯄꯛꯇꯧ ꯃꯥꯜꯂꯤꯅꯦ꯫" ꯀꯦꯊꯕꯤꯅ, "ꯏꯃꯥ, ꯄꯦꯠ ꯄꯦꯠ ꯌꯥꯝ ꯉꯥꯡꯉꯛꯀꯅꯨꯀꯣ, ꯄꯦꯠ ꯄꯦꯠ ꯌꯥꯝ ꯉꯥꯡꯉꯛꯀꯅꯨ ꯍꯥꯏꯁꯤꯅꯤ, ꯑꯩ ꯁꯥꯎꯔꯤꯕꯅꯤ꯫ ꯑꯩꯅꯦ, ꯄꯣꯠ ꯆꯩꯒꯁꯦ ꯄꯨꯁꯤꯟꯈ꯭ꯔꯒꯦ꯫ ꯅꯃꯥ ꯑꯍꯜꯗꯣ ꯐꯠꯀ ꯂꯥꯛꯂꯕꯗꯤ ꯏꯃꯥꯅꯦ, ꯃꯥꯏꯁꯦ ꯊꯝꯐꯝ ꯂꯩꯔꯔꯣꯏ꯫ ꯑꯩ ꯆꯪꯂꯦꯀꯣ꯫" ꯑꯁꯨꯝꯅ ꯃꯇꯝ ꯃꯥꯗꯤ ꯑꯁꯨꯝ ꯍꯧꯈꯤ꯫ ꯀꯦꯊꯕꯤ ꯑꯃꯗꯤ ꯐꯩꯖꯥꯎ ꯃꯈꯣꯏꯅꯤꯒꯤ ꯂꯨꯍꯣꯡꯕꯁꯨ ꯂꯣꯏꯈ꯭ꯔꯦ꯫ ꯀꯦꯊꯕꯤ ꯅꯧꯔꯤꯉꯩ ꯃꯇꯝꯗꯗꯤ ꯃꯍꯥꯛ ꯋꯥ ꯀꯌꯥ ꯉꯥꯡꯗꯦ꯫ ꯍꯥꯏꯕꯤꯅ ꯉꯥꯡꯕ ꯁꯛꯄꯗꯁꯨ ꯃꯍꯥꯛ ꯃꯆꯤꯟ ꯈꯨꯝꯗꯦ꯫ ꯑꯗꯨꯕꯨ ꯉꯔꯥꯡ ꯑꯁꯤꯁꯤ ꯃꯍꯥꯛ ꯃꯅꯦꯝꯅ ꯉꯥꯡꯕ ꯁꯛꯄꯗ ꯆꯤꯟ ꯈꯨꯝꯕ ꯍꯧꯔꯛꯂꯝꯃꯤ꯫ ꯆꯥꯛꯈꯨꯝꯗꯅꯤ ꯀꯦꯊꯕꯤ ꯃꯍꯥꯛ ꯆꯥꯛ ꯊꯣꯡꯂꯤ꯫ ꯍꯥꯏꯕꯤꯁꯨ ꯃꯈꯨꯠꯇ ꯌꯣꯡꯆꯥꯛ ꯆꯔꯣꯡ ꯑꯃ ꯄꯨꯗꯨꯅ ꯆꯪꯂꯛꯂꯒ ꯃꯃꯧꯗ ꯍꯥꯏꯔꯛꯏ, "ꯃꯧ, ꯌꯣꯡꯆꯥꯛꯁꯤ ꯏꯔꯣꯜꯂꯨ꯫ ꯑꯋꯥꯡꯒꯤ ꯄꯤꯁꯛ ꯍꯣꯏꯗꯒꯤꯅꯦ ꯏꯔꯣꯝꯕ ꯆꯥꯒꯦ ꯍꯥꯏꯗꯅ ꯂꯩꯔꯨꯔꯤꯕꯅꯤ꯫ ꯍꯥꯎꯅꯅꯦ ꯃꯣꯔꯣꯛ ꯁꯥꯍꯟꯗꯕꯤ ꯂꯣꯜꯂꯨꯀꯣ꯫" "ꯏꯟꯁꯥꯡꯗꯤ ꯊꯣꯡꯈ꯭ꯔꯦ, ꯅꯨꯃꯤꯗꯥꯡꯗ ꯑꯣꯏꯅ ꯏꯔꯣꯜꯂꯒꯦ꯫" "ꯍꯣꯔꯦꯟꯗꯤ ꯆꯥꯅꯤꯡꯗꯕꯁꯨ ꯌꯥꯏ, ꯑꯗꯨꯅ ꯍꯧꯖꯤꯛ ꯑꯗꯨꯝ ꯏꯔꯣꯜ, ꯌꯥꯝꯗꯕꯤ꯫ ꯅꯣꯏ ꯆꯥꯗ꯭ꯔꯕꯁꯨ ꯑꯩ ꯆꯥꯒꯦ꯫" "ꯑꯦ, ꯏꯃꯥꯒꯤꯁꯤꯗꯤ ꯑꯩꯈꯣꯏ ꯆꯥꯔꯨꯅꯨ, ꯏꯃꯥꯈꯛ ꯆꯥꯒꯦ ꯍꯥꯏꯕꯅꯤꯅꯦ꯫" "ꯇꯧꯅꯨ, ꯇꯧꯅꯨ ꯏꯃꯥ꯫ ꯑꯍꯜ ꯑꯃ ꯑꯣꯏꯕꯒꯤ ꯃꯤꯅꯨꯡꯁꯤ ꯍꯜꯂꯣ, ꯅꯠꯇ꯭ꯔꯕꯗꯤ ꯍꯌꯦꯡ ꯁꯦꯕꯥ ꯇꯧꯕꯤꯅꯤꯡꯉꯥꯏ ꯂꯩꯇꯗꯅ ꯊꯤꯔꯛꯇ ꯑꯣꯜꯂꯒꯅꯦ ꯕꯩꯇꯔꯥꯅꯤ ꯂꯥꯟꯖꯅꯤ꯫" "ꯏꯕꯦꯝꯃ, ꯍꯣ ꯃꯧ ꯏꯕꯦꯝꯃ, ꯑꯩꯁꯦ ꯅꯅꯦꯝꯅꯤ ꯍꯥꯏꯕꯁꯦ ꯁꯣꯝ ꯁꯅꯥ ꯏꯕꯦꯝꯃꯅ ꯀꯥꯎꯕꯤꯔꯕꯔꯣ? ꯋꯥꯉꯥꯡ ꯁꯉꯥꯡꯗꯣ ꯅꯣꯏ ꯏꯃꯥꯗꯨꯅ ꯇꯥꯛꯄꯤꯗꯕ ꯌꯥꯝ ꯃꯥꯜꯂꯤꯅꯦ꯫" "ꯍꯣꯏ, ꯏꯃꯥꯗꯨꯅ ꯇꯥꯛꯄꯤꯔꯛꯑꯁꯨ ꯅꯆꯠꯇꯨꯗꯅꯦ ꯈꯣꯟꯃꯦꯡꯅ ꯋꯥ ꯍꯥꯏꯖꯅꯤꯡꯗ꯭ꯔꯕ꯫ ꯀꯔꯤ ꯑꯍꯜꯅꯣ ꯈꯪꯗꯦ, ꯍꯦꯟꯃꯜꯂꯤ ꯁꯥꯔꯩꯗꯣ, ꯍꯦꯟꯃꯜꯂꯦꯕ, ꯍꯦꯟꯃꯜꯂꯦ ꯍꯥꯏꯔꯤꯕꯁꯤꯅꯤ꯫ ꯑꯩ ꯈꯥꯡꯒꯦ ꯌꯥꯎꯅ ꯈꯥꯡꯕꯅꯤ꯫ ꯑꯩꯅꯁꯨ ꯋꯥ ꯉꯥꯡꯗꯕꯁꯤꯗ ꯌꯥꯝ ꯍꯦꯟꯖꯤꯜꯂꯛꯀꯅꯨ꯫ ꯍꯥꯏ, ꯃꯧ, ꯅꯆꯤꯟꯗꯨ ꯐꯥꯖꯤꯜꯂꯨ꯫ ꯑꯩꯅ ꯁꯥꯎꯔꯛꯂꯕꯗꯤꯅꯦ, ꯅꯪ ꯅꯥꯇꯩ ꯆꯥꯔꯣꯏꯀꯣ, ꯅꯄꯥꯝ ꯌꯧꯖꯅꯤ ꯍꯥꯏ꯫" "ꯏꯃꯥꯒꯤ ꯀꯔꯤ ꯅꯇꯤꯛ ꯂꯩꯗꯅ ꯑꯩꯕꯨ ꯏꯄꯥꯝ ꯌꯧꯗꯧꯔꯤꯕ?" "ꯏꯕꯦꯝꯃ, ꯌꯨꯝꯁꯦ ꯑꯩꯒꯤ꯫ ꯑꯩꯅ ꯅꯪꯁꯦ ꯂꯩꯍꯟꯅꯤꯡꯉꯦ ꯂꯩꯍꯟꯅꯤ, ꯂꯩꯍꯟꯅꯤꯡꯗ꯭ꯔꯦ ꯅꯌꯨꯝꯗ ꯇꯥꯟꯈꯤꯅꯤ꯫" "ꯍꯥꯌꯣ, ꯅꯣꯛꯄꯨ ꯅꯣꯛꯆꯅꯤꯡꯉꯤ꯫ ꯌꯨꯝꯁꯤ ꯑꯩꯒꯤ ꯀꯥꯏꯅ꯫ ꯅꯃꯥꯏꯗꯨ ꯑꯗꯨꯝ ꯏꯀꯥꯏꯌꯨ꯫ ꯌꯨꯝꯁꯦ ꯏꯃꯥꯒꯤ ꯌꯨꯝ ꯅꯠꯇꯤꯌꯦ, ꯄꯥꯕꯒꯤꯅꯤ꯫ ꯄꯥꯕꯒꯤ ꯌꯨꯝ, ꯄꯥꯕꯒꯤ꯫ ꯑꯩꯅ ꯑꯃꯨꯛ ꯄꯥꯕꯒꯤ ꯃꯆꯥꯒꯤ ꯅꯨꯄꯤ, ꯁꯥꯒꯩꯁꯤꯒꯤ ꯏ ꯁꯟꯗꯣꯛꯀꯗꯧꯔꯤꯕ꯫ ꯍꯧꯖꯤꯛꯇꯤ ꯏꯃꯥꯒꯤ ꯃꯇꯝ ꯂꯣꯏꯔꯕꯅꯦ꯫ ꯍꯧꯖꯤꯛꯇꯤꯅꯦ, ꯑꯩꯒꯤ ꯃꯇꯝ ꯑꯃꯨꯛ ꯌꯧꯔꯛꯂꯕ꯫ ꯀꯦꯊꯕꯤ ꯑꯩ ꯌꯨꯝꯁꯤꯒꯤ ꯌꯨꯝꯕꯨꯔꯦꯝꯕꯤ ꯑꯣꯏꯔꯕꯅꯦ, ꯌꯨꯝꯕꯨꯔꯦꯝꯕꯤ꯫ ꯁꯛꯇꯥꯃꯛꯅ ꯈꯨꯗꯦꯡ ꯍꯦꯛ ꯃꯥꯜꯂꯗꯅ꯫ ꯑꯗꯨꯒ ꯑꯩꯗꯤ ꯌꯨꯝꯕꯨꯔꯦꯝꯕꯤꯅꯤ ꯀꯥꯏꯅ꯫ ꯍꯩ, ꯌꯦꯡꯅꯤꯡꯗꯦ ꯑꯩ ꯅꯁꯛꯇꯣ꯫ ꯏꯃꯥꯒꯤ ꯑꯈꯨꯏꯕ ꯅꯃꯥꯏꯗꯨꯗꯒꯤ ꯑꯩꯅ ꯍꯦꯟꯅ ꯐꯖꯩ, ꯋꯥ ꯂꯣꯏꯔꯦ ꯁꯤꯗ꯫" ꯐꯩꯖꯥꯎ ꯆꯥꯛꯈꯨꯝꯗ ꯂꯥꯎꯅꯕꯗꯨ ꯉꯁꯥꯏꯗꯒꯤ ꯇꯥꯔꯤꯕꯅꯤ꯫ ꯂꯦꯞꯄ꯭ꯔꯥ ꯂꯦꯞꯇ, ꯂꯦꯞꯄ꯭ꯔꯥ ꯂꯦꯞꯇ ꯁꯨꯝ ꯃꯈꯥ ꯁꯝꯊꯔꯛꯄꯁꯤꯗ ꯈꯥꯝꯗꯣꯛꯀꯦ ꯈꯟ ꯆꯥꯛꯈꯨꯝꯗ ꯆꯪꯂꯛꯏ꯫ "ꯅꯪꯅꯗꯤ ꯃꯤꯡꯁꯦꯜ ꯌꯦꯡꯗꯕꯅꯤꯅ ꯈꯪꯖꯗꯕ ꯅꯁꯥꯒꯤ ꯅꯁꯛꯇꯣ꯫ ꯑꯩꯈꯣꯏ ꯁ꯭ꯋꯥꯏ ꯃꯤꯅꯗꯤ ꯅꯪꯃꯨꯛ ꯊꯤꯕ ꯃꯧꯁꯦ ꯂꯩꯀꯥꯏꯁꯤ ꯂꯩꯇꯦ ꯍꯥꯏꯅ ꯅꯣꯛꯅꯔꯤꯕ꯫" ꯀꯦꯊꯕꯤꯅ ꯈꯨꯝꯒꯦ ꯇꯧꯕꯒ ꯐꯩꯖꯥꯎꯅ ꯑꯣꯏꯅ ꯐꯠ ꯈꯨꯝꯂꯛꯏ꯫ ꯀꯅꯥꯅꯣ ꯑꯩꯒꯤ ꯅꯨꯄꯤ ꯊꯤ ꯀꯥꯏꯅ ꯍꯥꯏꯗꯨꯕꯣ? ꯃꯃꯥꯏꯗ ꯊꯨꯒꯥꯏ꯫ ꯀꯅꯥꯅꯣꯕ? ꯑꯩꯒꯤ ꯅꯨꯄꯥꯗꯅꯤ ꯃꯇꯨ ꯑꯩꯕꯨ ꯅꯤꯡꯕ꯫ ꯍꯣ, ꯂꯩꯀꯥꯏ ꯂꯩꯀꯥꯏ, ꯑꯩ ꯅꯥꯀꯣꯡ ꯏ ꯇꯥꯔꯦ꯫ ꯃꯤꯠꯁꯦ ꯇꯥꯡꯅꯤꯡꯂꯦ꯫ ꯑꯩꯕꯨꯅꯦ ꯃꯤꯠꯁꯦ ꯑꯃꯨꯛꯇ ꯇꯥꯡꯍꯟꯕꯤꯌꯨ꯫ ꯀꯗꯥꯏ ꯂꯩꯈ꯭ꯔꯦ ꯎ ꯃꯣꯔꯣꯛꯇꯣ? ꯃꯤꯠ ꯇꯥꯡꯅꯤꯡꯂꯦꯅ ꯀꯣꯏꯂꯥꯎ ꯂꯥꯎꯔꯤꯁꯦ ꯃꯃꯤꯠꯁꯤꯗ ꯅꯣꯏꯒꯦ꯫ ꯁꯤꯗ ꯂꯩ꯫ ꯀꯦꯊꯕꯤ ꯎ ꯃꯣꯔꯣꯛꯇꯣ ꯄꯥꯏꯗꯨꯅ, "ꯁꯤꯅ ꯅꯣꯏꯔꯗꯤ ꯏꯃꯥꯒꯤ ꯃꯤꯠꯇꯣ ꯁꯣꯏꯗꯅꯃꯛꯀꯤ ꯇꯥꯡꯂꯅꯤ꯫" ꯍꯥꯏ, ꯀꯣꯆꯥꯕꯤ, ꯀꯩꯅꯣ ꯇꯧꯔꯤꯕꯗꯣ? ꯑꯃꯨꯛꯇ ꯊꯝꯃꯨ, ꯊꯝꯃꯨ ꯍꯥꯏꯕꯅꯦ ꯎ ꯃꯣꯔꯣꯛꯇꯣ꯫ ꯍꯩꯃꯥ, ꯊꯝꯃꯨ ꯍꯥꯏꯕꯅꯦ, ꯊꯝꯗꯤꯌꯦ꯫ ꯀꯔꯤꯒꯤ ꯊꯝꯕ? ꯍꯦꯛꯇ ꯅꯣꯏꯗꯧꯔꯤꯕꯅꯤ꯫ ꯍꯥꯏꯕꯤ ꯃꯆꯥꯅꯨꯄꯥꯒꯤ ꯇꯨꯡꯗ ꯂꯣꯠꯂꯒ, "ꯏꯃꯥꯒꯤ ꯐꯩꯖꯥꯎ, ꯅꯪꯒꯤ ꯁꯣꯅꯣ ꯆꯨꯕꯤ ꯅꯨꯄꯤ ꯑꯁꯦ ꯑꯃꯨꯛꯇ ꯈꯥꯝꯃꯨ, ꯈꯥꯝꯃꯨ ꯏꯃꯤ꯫ ꯅꯨꯄꯥ, ꯍꯟꯗꯣꯛꯑꯣ꯫ ꯑꯩꯅꯦ, ꯁꯥꯔꯩ ꯀꯟꯕꯤ ꯅꯪꯒꯤ ꯅꯃꯥꯁꯦ ꯊꯕꯛ ꯇꯧꯒꯦꯕ, ꯍꯟꯗꯣꯛꯑꯣ ꯍꯥꯏꯕꯅꯦ꯫" ꯀꯔꯤꯅꯣ ꯏꯃꯥ ꯇꯧꯔꯤꯁꯤꯕꯣ? ꯄꯥꯝꯕꯣꯝ ꯐꯥꯔꯤꯕꯗꯣ ꯑꯝꯇ ꯊꯥꯗꯣꯛꯁꯤ꯫ ꯀꯩꯅꯣ ꯈꯪꯗꯦ, ꯑꯉꯥꯡ ꯃꯆꯥꯗꯧꯅ ꯏꯗꯤꯕꯀꯣ, ꯇꯧ ꯊꯣꯛꯄ꯫ ꯍꯥꯏ, ꯇꯦꯛꯁꯤ ꯑꯀꯣꯞꯄ ꯃꯥꯟꯕ, ꯅꯥꯇꯨꯁꯤ ꯈꯥꯝꯃꯨ ꯍꯥꯏꯔꯒ ꯑꯩꯉꯣꯟꯗ ꯑꯣꯟꯁꯤꯜꯂꯛꯂꯤꯗꯤ ꯀꯔꯤꯒꯤꯅꯣ? ꯅꯨꯄꯤ, ꯌꯥꯔꯦ, ꯅꯪꯒꯤ ꯃꯣꯔꯣꯛꯇꯣ ꯑꯝꯇ ꯊꯝꯈ꯭ꯔꯣ, ꯑꯩ ꯀꯣꯛ ꯉꯥꯎꯔꯦꯕ꯫ ꯇꯥꯗꯦ ꯀꯦꯊꯕꯤ ꯑꯉꯝ ꯇꯥꯟꯗꯨꯅ ꯎ ꯃꯣꯔꯣꯛꯇꯨ ꯍꯥꯏꯕꯤꯗ ꯅꯩꯅꯕ ꯍꯣꯠꯅꯔꯤ꯫ ꯍꯥꯏꯕꯤꯁꯨ ꯃꯁꯥ ꯀꯟꯖꯅꯕ ꯃꯆꯥꯅꯨꯄꯥꯒꯤ ꯄꯥꯝꯕꯣꯝ ꯄꯥꯏꯗꯨꯅ ꯍꯨꯠ ꯍꯨꯠ ꯂꯩꯗꯨꯅ ꯊꯩꯗꯣꯛꯂꯤ꯫ ꯐꯩꯖꯥꯎ ꯃꯥꯗꯤ ꯑꯅꯤꯗꯨꯒꯤ ꯃꯔꯛꯇꯨꯗ ꯃꯀꯣꯛꯇꯨ ꯉꯥꯎꯔꯛꯂꯕꯅꯤ꯫ ꯃꯃꯤꯠ ꯃꯅꯥꯀꯥꯗꯨ ꯇꯔꯪ ꯏꯆꯠ ꯆꯠꯂꯕꯅꯤ꯫ ꯑꯁꯨꯝꯅ ꯉꯥꯏꯍꯥꯛ ꯊꯩꯗꯣꯛ ꯊꯩꯖꯤꯟ ꯁꯥꯟꯅꯔꯝꯕꯗꯒꯤ ꯀꯦꯊꯕꯤ ꯃꯈꯨꯠꯇꯨ ꯐꯥꯕ ꯉꯝꯍꯧꯗ ꯐꯩꯖꯥꯎꯒꯤ ꯃꯅꯥꯇꯣꯟꯒ ꯃꯆꯤꯟ ꯃꯉꯥ ꯇꯥꯏꯅꯕꯗꯨꯗ ꯎ ꯃꯣꯔꯣꯛ ꯉꯥꯡꯁꯪ ꯉꯥꯡꯕꯗꯨꯅ ꯍꯦꯛꯇ ꯁꯨꯔꯨ ꯁꯨꯔꯨ ꯅꯩꯈ꯭ꯔꯦ꯫ ꯐꯩꯖꯥꯎ ꯃꯃꯤꯠ ꯃꯅꯥ ꯈꯪꯁꯤꯡ ꯁꯤꯡꯒꯠꯇꯅ ꯍꯦꯛꯇ ꯂꯥꯎꯔꯛꯏ꯫ "ꯑꯣ ꯏꯃꯥ! ꯑꯁ!" ꯀꯦꯊꯕꯤ ꯃꯈꯨꯠꯇꯨ ꯐꯠ ꯂꯧꯊꯣꯔꯛꯂꯒ, "ꯏꯍꯦ, ꯀꯩꯅꯣ, ꯀꯩꯅꯣ ꯑꯩ ꯇꯧꯔꯤꯁꯤꯅ? ꯅꯨꯄꯥ, ꯅꯨꯄꯥ, ꯑꯩ ꯁꯤꯔꯦ꯫ ꯑꯁ, ꯁꯥꯔꯦ꯫ ꯑꯣ ꯏꯃꯥ, ꯑꯩ ꯁꯤꯔꯦ꯫ ꯑꯁ! ꯍꯪꯉꯣꯏ ꯎꯔꯦ꯫ ꯇꯨꯔꯦꯜ ꯂꯥꯟꯅꯕ ꯍꯪꯉꯣꯏ ꯎꯔꯦꯕ꯫ ꯑꯣ ꯕꯥꯕꯥ, ꯑꯣ ꯏꯃꯥ, ꯑꯩ ꯁꯤꯔꯦ ꯁꯥꯕꯅ꯫" ꯐꯩꯖꯥꯎ ꯁꯥꯃꯟꯕꯅ ꯈꯥꯡꯕ ꯉꯝꯗ ꯆꯥꯛꯈꯨꯝꯗꯨꯗ ꯀꯣꯏꯆꯦꯟ ꯆꯦꯜꯂꯤ꯫ ꯂꯥꯎꯕꯁꯨ ꯂꯦꯞꯇꯦ꯫ "ꯏꯁꯤꯡ, ꯏꯁꯤꯡ, ꯑꯩ ꯁꯤꯔꯦ, ꯑꯩ ꯁꯤꯔꯦ, ꯏꯁꯤꯡ, ꯏꯁꯤꯡ!" ꯍꯥꯏꯕꯤꯅ, "ꯆꯤꯅꯤ, ꯆꯤꯅꯤꯗꯣ, ꯆꯤꯅꯤ ꯈꯖꯤꯛꯇ ꯄꯤꯁꯁꯤ꯫ ꯆꯤꯅꯤ ꯆꯥꯔꯒ ꯐꯅꯤ꯫ ꯏꯃꯥꯒꯤ ꯐꯩꯖꯥꯎ, ꯆꯤꯅꯤ ꯆꯥꯁꯤꯁꯦ꯫" ꯑꯁꯨꯛ ꯁꯥꯔꯀꯥꯟꯁꯤꯗ ꯆꯤꯅꯤ, ꯏꯃꯥ, ꯉꯥꯎꯔꯛꯀꯅꯨ꯫ ꯅꯨꯄꯤ ꯅꯪ ꯀꯔꯤ ꯌꯦꯡꯂꯤꯒꯦ? ꯏꯁꯤꯡ! ꯋꯥ ꯍꯥꯏꯕꯒ ꯉꯝꯗ꯭ꯔꯦ ꯐꯩꯖꯥꯎ ꯃꯈꯣꯡ ꯁꯥꯡꯅ ꯇꯤꯡꯊꯣꯛꯂꯒ ꯀꯞꯂꯤ꯫ ꯀꯦꯊꯕꯤ ꯏꯄꯥ ꯄꯥꯈꯠ ꯏꯁꯤꯡ ꯌꯥꯎꯕ ꯄꯨꯟ ꯑꯃ ꯄꯥꯏꯗꯨꯅ ꯃꯄꯨꯔꯣꯏꯕꯒꯤ ꯃꯃꯥꯏꯗꯨꯗ ꯏꯁꯤꯡ ꯈꯪꯍꯩ ꯍꯩꯖꯤꯜꯂꯤ꯫ ꯐꯩꯖꯥꯎ ꯏꯊꯛ ꯊꯛꯀꯠꯅ, "ꯑꯣ ꯏꯃꯥ!" ꯍꯥꯏꯕꯤꯅ, "ꯏꯆꯨ ꯇꯥꯗꯕꯤ! ꯏꯪꯈ꯭ꯔꯕꯁꯤꯗ ꯀꯔꯤꯅꯣ ꯇꯧꯔꯤꯕꯗꯨꯕꯣ? ꯏꯆꯥꯁꯦ ꯏꯪꯗꯅ ꯁꯤꯕ ꯇꯥꯔꯦꯅꯦ!" ꯀꯩꯅꯣ ꯏꯃꯥ, ꯃꯣꯔꯣꯛ ꯁꯥꯕꯁꯤꯒꯤ ꯏꯁꯤꯡ ꯍꯩꯖꯤꯟꯕꯅꯤ, ꯁꯤꯕꯨ ꯀꯩꯗꯧꯔꯒꯦ? ꯀꯔꯤ ꯇꯧꯗꯅꯤ? ꯏꯁꯤꯡ ꯈꯔ ꯑꯗꯨ ꯄꯤꯊꯛꯂꯒ ꯂꯣꯏꯔꯦ꯫ ꯑꯗꯨꯗꯤ ꯅꯠꯇꯦ, ꯃꯤꯒꯤ ꯃꯁꯥ ꯃꯎ ꯄꯨꯝꯆꯣꯠ ꯆꯣꯠꯄ ꯃꯈꯩ ꯏꯁꯤꯡ ꯍꯩꯖꯤꯜꯂꯤꯕꯁꯤꯕꯨ ꯅꯠꯇꯦ, ꯉꯥꯎꯗꯦ ꯍꯥꯏꯒꯦꯔꯣ? ꯍꯣ, ꯉꯥꯎꯔꯦ, ꯑꯩꯈꯣꯏꯗꯤ ꯑꯉꯥꯎꯕꯤꯅꯦ꯫ ꯐꯩꯖꯥꯎ ꯃꯈꯣꯡꯗ ꯇꯣꯡꯂꯤ ꯐꯦꯅꯥꯠꯇꯨ ꯁꯥꯠꯇꯣꯔꯛꯂꯒ ꯈꯠꯅꯔꯤꯕ ꯑꯅꯤꯗꯨꯗ ꯈꯪꯂꯪ ꯂꯪꯂꯒ ꯄꯥꯟꯕꯃꯛꯇꯤ ꯄꯥꯜꯍꯧꯗ꯭ꯔꯦ, ꯍꯨꯝꯂꯒ ꯆꯠꯈꯤ꯫ ꯁꯣꯝꯗ ꯑꯩꯅ ꯊꯤ ꯆꯤꯠꯄ ꯃꯈꯩ ꯑꯁꯥꯕ ꯈꯥꯛꯂꯤ, ꯑꯗꯨꯒ ꯅꯣꯏꯅ ꯆꯒꯠ ꯆꯒꯠ ꯉꯥꯡꯅꯔꯗꯅ꯫ ꯇꯥꯅꯤꯡꯗꯦ, ꯆꯠꯂꯣ, ꯑꯁꯥ ꯈꯠꯅꯔꯨꯆꯣꯕ, ꯍꯤꯡꯆꯥꯕꯤꯁꯤꯡꯁꯤꯗꯤ꯫ ꯍꯥꯏꯐꯦꯠ ꯐꯦꯠ ꯇꯧꯔꯝꯂꯒ ꯊꯣꯛꯈꯤ꯫ ꯀꯦꯊꯕꯤꯁꯨ ꯊꯣꯛꯈꯤꯒꯦ ꯇꯧꯏ꯫ ꯃꯁꯤꯗ ꯐꯩꯖꯥꯎꯅ ꯈꯪꯂꯥꯎ ꯂꯥꯎꯔꯛꯏ꯫ ꯍꯦ, ꯀꯣꯆꯥꯕꯤ, ꯀꯗꯥꯏꯅꯣ? ꯏꯁꯤꯡ ꯄꯤꯔꯝꯃꯣ꯫ ꯀꯩꯗꯧꯅꯕ ꯏꯁꯤꯡꯅꯣ? ꯍꯣ, ꯊꯤ ꯆꯥꯝꯒꯦ ꯇꯧꯕ꯫ ꯀꯨꯏꯅ ꯈꯪꯗꯦ꯫ ꯀꯩꯅꯣ ꯍꯥꯏꯁꯦ? ꯅꯨꯄꯥ ꯅꯪ ꯑꯁꯦꯡꯕꯒꯤ ꯊꯤ ꯆꯤꯠꯂꯕꯣ? ꯏꯍꯦ, ꯀꯦꯊꯕꯤ, ꯅꯨꯡꯉꯥꯏꯔꯣꯏꯗꯧꯔꯤꯁꯦ ꯏꯕꯦꯝꯃ꯫ ꯅꯪꯒꯤ ꯄꯥꯄꯤꯒꯤ ꯅꯈꯨꯠꯇꯨꯅ ꯅꯠꯇ꯭ꯔꯣ ꯃꯤꯒꯤ ꯅꯥꯇꯣꯟ ꯁꯨꯃꯥꯡꯁꯤꯗ ꯎ ꯃꯣꯔꯣꯛ ꯏꯜꯂꯛꯏꯗꯨꯕꯣ? ꯑꯩ ꯆꯥꯕꯗ ꯉꯥꯎꯔꯕꯅꯦ꯫ ꯏꯁꯤꯡꯗꯣ ꯄ꯭ꯔꯞ ꯄ꯭ꯔꯞ ꯑꯝꯇ ꯄꯤꯔꯛꯑꯣ꯫ ꯀꯦꯊꯕꯤ ꯍꯣꯏ ꯃꯥꯏ ꯍꯥꯏꯗ ꯏꯁꯤꯡ ꯈꯨꯖꯥꯏ ꯑꯃ ꯀꯟꯗꯨꯅ ꯃꯄꯨꯔꯣꯏꯕ ꯐꯩꯖꯥꯎꯗ ꯄꯤ꯫ ꯐꯩꯖꯥꯎꯁꯨ ꯏꯁꯤꯡꯗꯨ ꯂꯧꯗꯨꯅ ꯌꯦꯅꯈꯥꯔꯣꯝꯗ ꯊꯣꯛꯈꯤ꯫ ꯑꯁꯨꯝꯅ ꯅꯨꯃꯤꯠ ꯅꯤꯅꯤ ꯍꯨꯝꯅꯤꯁꯨ ꯍꯧꯈ꯭ꯔꯦ꯫ ꯅꯣꯡꯃꯒꯤ ꯅꯨꯃꯤꯠꯅꯤ꯫ ꯑꯌꯨꯛꯇꯨ ꯀꯦꯊꯕꯤ ꯐꯅ ꯊꯦꯡꯂꯐꯥꯎ ꯍꯧꯒꯠꯇꯦ꯫ ꯍꯥꯏꯕꯤ ꯃꯥꯁꯨ ꯐꯅ ꯊꯦꯡꯅꯗꯤ ꯍꯧꯒꯠꯂꯛꯄꯅꯤ, ꯑꯗꯨꯕꯨ ꯁꯨꯃꯥꯡ ꯊꯦꯂꯣꯡꯗꯨ ꯏꯆꯥꯏ ꯆꯥꯏꯗꯨꯅ ꯂꯩꯔꯝꯃꯤ꯫ ꯑꯁꯨꯛ ꯊꯦꯡꯂꯕꯁꯤꯐꯥꯎ ꯍꯧꯒꯠꯇ꯭ꯔꯤ ꯃꯥꯜꯂꯦ ꯇꯧꯔꯤꯁꯦ꯫ ꯁꯨꯃꯥꯡ ꯃꯥꯡꯒꯣꯜꯒꯁꯦ ꯏꯐꯨꯟꯅ ꯈꯨꯃꯤꯠ ꯌꯧꯔꯦꯅꯦ ꯇꯧꯔꯤꯁꯦ꯫ ꯍꯩ ꯃꯧ, ꯇꯥꯕ꯭ꯔꯥ? ꯄ꯭ꯔꯞ ꯄ꯭ꯔꯞ ꯍꯧꯒꯠꯂꯨ꯫ ꯇꯥꯕ꯭ꯔꯅꯦꯍꯦ? ꯐꯩꯖꯥꯎ ꯃꯃꯥꯅ ꯃꯄꯥꯟꯗ ꯀꯧꯔꯤꯕꯗꯨ ꯇꯥꯔꯗꯨꯅ ꯍꯤꯞꯂꯝꯕꯗꯒꯤ ꯍꯧꯒꯠꯂꯛꯇꯨꯅ ꯃꯥꯒꯤ ꯅꯨꯄꯤꯕꯨ ꯍꯧꯗꯣꯔꯛꯏ꯫ ꯀꯦꯊꯕꯤ, ꯀꯦꯊꯕꯤ, ꯇꯥꯕ꯭ꯔꯣ? ꯁꯦ, ꯍꯧꯒꯠꯂꯣꯕ꯫ ꯏꯃꯥꯒꯤ ꯏꯁꯧꯁꯦ ꯑꯩ ꯇꯥꯅꯤꯡꯗꯕꯅ ꯂꯣꯏꯔꯦ꯫ ꯅꯪ ꯑꯝꯇ ꯍꯧꯒꯠꯈ꯭ꯔꯣ꯫ ꯑꯩ ꯑꯝꯇ ꯅꯨꯡꯉꯥꯏ ꯇꯨꯝꯍꯧꯒꯦ꯫ ꯇꯥꯕ꯭ꯔꯥ? ꯀꯦꯊꯕꯤ ꯃꯁꯝ ꯃꯅꯥ ꯏꯐꯥ ꯐꯥꯈꯩ ꯍꯧꯒꯠꯂꯛꯇꯨꯅ, "ꯌꯦꯠꯂꯤꯗꯀꯣ ꯅꯣꯏꯁꯦ, ꯉꯥꯏꯍꯥꯛꯇ ꯇꯨꯝꯕꯁꯤꯗ꯫" ꯅꯆꯤꯟꯗꯨ ꯈꯤ ꯊꯤꯔꯅꯨ꯫ ꯉꯔꯥꯡ ꯆꯥꯛ ꯇꯣꯛꯄꯗꯤ ꯇꯨꯝꯈꯤꯕ ꯅꯠꯇ꯭ꯔꯣ? ꯌꯥꯔꯦ, ꯀꯨꯏꯃꯟꯈ꯭ꯔꯦꯕ, ꯍꯧꯒꯠꯂꯣ꯫ ꯏꯃꯥꯁꯦ ꯏꯁꯧꯅ ꯂꯣꯏꯔꯝꯃꯅꯤ꯫ ꯅꯨꯃꯤꯠ ꯆꯨꯞꯄ ꯑꯃ ꯉꯥꯡꯗ ꯂꯩꯕ ꯅꯣꯏ ꯅꯃꯥꯒꯤ ꯆꯤꯟꯁꯦ, ꯃꯁꯤꯅꯤ ꯑꯩꯅ ꯉꯛꯏꯁꯦ꯫ ꯍꯣꯏ, ꯆꯨꯝꯃꯤ ꯅꯪꯅ ꯍꯥꯏꯕ꯫ ꯍꯧꯒꯠꯈ꯭ꯔꯣꯁꯦ ꯑꯝꯇ꯫ ꯀꯦꯊꯕꯤ ꯈꯨꯇꯨꯝꯗꯨꯅ ꯑꯃꯨꯛꯇꯪ ꯐꯩꯖꯥꯎꯒꯤ ꯅꯥꯡꯒꯟꯗꯨ ꯁꯨꯊꯔꯝꯂꯒ ꯍꯧꯒꯠꯇꯨꯅ ꯃꯄꯥꯟ ꯊꯣꯛꯈ꯭ꯔꯦ꯫ ꯍꯥꯏꯕꯤ ꯃꯃꯧ ꯊꯣꯔꯛꯄ ꯎꯕꯗꯨꯗ, "ꯏꯕꯦꯝꯃ, ꯃꯧꯅꯕꯨ ꯑꯗꯨꯛ ꯌꯥꯝ ꯌꯥꯍꯧ ꯊꯦꯡꯅꯕ꯭ꯔꯣ? ꯃꯧꯁꯨ ꯃꯤꯅꯤ, ꯂꯥꯏ ꯐꯗꯤꯕꯤ ꯅꯠꯇꯦ꯫ ꯅꯆꯤꯟꯗꯣ ꯈꯨꯝꯗꯅ ꯂꯩꯔꯅꯨ꯫ ꯆꯥꯔꯤ ꯈꯣꯠꯂꯤꯕꯁꯤꯡꯁꯦ ꯁꯤꯠ ꯁꯦꯡꯅꯕ ꯇꯧꯔꯣ꯫ ꯅꯨꯃꯤꯠꯁꯦ ꯀꯔꯣꯡ ꯆꯥꯛ ꯌꯧꯔꯕꯅꯦ꯫ ꯏꯃꯥꯗꯤ ꯈꯨꯠ ꯄꯥꯟꯗꯕꯅꯤꯅ ꯁꯤꯠꯄ ꯌꯥꯔꯝꯃꯣꯏ꯫ ꯑꯩꯗ ꯉꯥꯏꯗꯧꯅꯤ, ꯅꯠꯇ꯭ꯔꯥ? ꯉꯥꯏꯗ꯭ꯔꯗꯤ ꯀꯩꯅꯣ? ꯅꯨꯡꯁꯤꯗꯕꯅ꯫" ꯁꯤ ꯍꯥꯏꯔꯝ ꯀꯦꯊꯕꯤ ꯃꯅꯤꯡ ꯆꯪꯈꯤ꯫ ꯁꯨꯝꯖꯤꯠ ꯂꯧꯊꯣꯛꯄ ꯍꯥꯏꯕꯤꯅ, ꯍꯩ, ꯕꯦꯝꯃ, ꯅꯪ ꯁꯦꯝꯂꯛꯄ ꯂꯥꯏꯗꯣ ꯃꯁꯤꯗꯤ ꯑꯣꯈꯥꯛ ꯀꯜꯂꯝꯒꯅꯤ꯫" ꯑꯁꯨꯝꯅ ꯀꯦꯊꯕꯤ ꯌꯨꯝꯒꯤ ꯊꯕꯛ ꯏꯪꯈꯥꯡ ꯄꯨꯝꯅꯃꯛ ꯂꯣꯏꯁꯤꯟꯗꯨꯅ ꯆꯥꯛ ꯊꯣꯡꯒꯠꯈ꯭ꯔꯦ꯫ ꯉꯥꯏꯍꯥꯛꯀꯤ ꯃꯇꯨꯡ ꯆꯥꯛꯁꯨ ꯂꯣꯏꯔꯗꯨꯅ ꯊꯕꯛ ꯆꯠꯀꯗꯧ ꯐꯩꯖꯥꯎ ꯍꯥꯟꯅ ꯄꯤꯖꯗꯨꯅ ꯊꯕꯛ ꯆꯠꯍꯟꯈ꯭ꯔꯦ꯫ ꯀꯦꯊꯕꯤ ꯃꯄꯨꯔꯣꯏꯕꯅ ꯆꯥꯔꯝꯕꯒꯤ ꯆꯥꯔꯤꯕ ꯈꯣꯠꯂꯤꯕꯁꯤꯡꯗꯨ ꯂꯣꯏꯁꯤꯜꯂꯤ꯫ ꯇꯥꯟꯖꯥꯗꯨꯗ ꯍꯥꯏꯕꯤ ꯆꯪꯂꯛꯂꯒ, "ꯀꯔꯤ ꯏꯟꯁꯥꯡ ꯊꯣꯡꯉꯦ ꯑꯩꯈꯣꯏꯒꯤ? ꯆꯥꯛ ꯂꯥꯝꯃꯤ, ꯊꯤꯅꯕ ꯇꯧ꯫" "ꯐꯅꯤ, ꯐꯅꯤ, ꯅꯅꯥꯏ ꯊꯤꯖꯔꯛꯂꯒꯦ꯫" ꯀꯦꯊꯕꯤ ꯃꯈꯨꯠ ꯃꯁꯥ ꯁꯦꯡꯅ ꯍꯥꯝꯂꯗꯨꯅ ꯆꯥꯛ ꯊꯤꯕ ꯍꯧꯏ꯫ ꯍꯥꯏꯕꯤ ꯃꯥꯁꯨ ꯍꯩꯅꯕꯤ ꯑꯣꯏꯅ ꯀꯔꯤ ꯀꯔꯤ ꯑꯁꯣꯏꯕ ꯂꯩ ꯍꯥꯏꯅ ꯉꯥꯡꯅꯕ ꯃꯨꯟꯅ ꯌꯦꯡꯂꯤ꯫ ꯀꯦꯊꯕꯤ ꯎꯌꯥꯟꯗꯒꯤ ꯍꯋꯥꯏ ꯃꯅꯥ ꯊꯣꯡꯕꯗꯨ ꯇꯦꯡꯀꯣꯠ ꯑꯃꯗ ꯍꯥꯞꯄꯤ꯫ ꯍꯥꯏꯕꯤ ꯏꯟꯁꯥꯡꯗꯨ ꯎꯕꯗ ꯉꯥꯡꯕ ꯍꯧꯔꯛꯂꯤ꯫ "ꯅꯠꯇꯦ, ꯍꯋꯥꯏ ꯃꯅꯥꯗꯨ ꯑꯩ ꯄꯥꯝꯗꯦ ꯍꯥꯏꯕ ꯈꯪꯂꯤꯕ ꯅꯠꯇ꯭ꯔꯣ? ꯆꯥꯛꯅꯒ ꯆꯥꯛ ꯂꯥꯝꯃꯅꯤ, ꯏꯟꯁꯥꯡ ꯁꯛꯇꯥꯁꯤ ꯎꯕꯗ ꯄꯦꯜꯂꯦꯗ ꯑꯩ꯫ ꯂꯩꯔꯝ ꯂꯩꯔꯝꯕ ꯏꯟꯁꯥꯡꯅꯦ ꯑꯩꯅ ꯊꯣꯡꯂꯤꯕꯁꯦ, ꯄꯪꯆꯥ ꯃꯆꯥꯎ, ꯁꯤꯗ꯭ꯔꯒ ꯂꯣꯏꯔꯦ꯫ ꯑꯩꯈꯣꯏꯕꯨ ꯀꯌꯥꯝ ꯅꯨꯡꯉꯥꯏꯕ ꯏꯃꯨꯡꯅꯣ? ꯑꯩꯁꯦ ꯌꯨꯝꯁꯤꯒꯤ ꯑꯍꯜꯅꯤ꯫ ꯑꯗꯨ ꯑꯣꯏꯔꯕꯗꯤ ꯑꯩꯉꯣꯟꯗ ꯍꯥꯟꯅ, 'ꯏꯃꯥ, ꯀꯔꯤ ꯏꯟꯁꯥꯡ ꯊꯣꯡꯁꯤꯒꯦ?' ꯍꯪꯐꯝ ꯊꯣꯛꯇ꯭ꯔꯣ? ꯅꯪ ꯀꯔꯤꯒꯤ ꯍꯪꯗꯦ? ꯀꯨꯁꯤ ꯇꯧꯔꯤꯕ ꯀꯔꯤꯒꯤꯅꯣ? ꯆꯥꯔꯣꯏ ꯆꯥꯛ ꯑꯝꯇ꯫ ꯑꯩ ꯆꯥꯔꯣꯏꯕ꯫ ꯆꯥꯅꯤꯡꯕ ꯅꯪꯅꯦ, ꯅꯪ ꯂꯣꯏꯅ ꯅꯕꯨꯛꯇꯣ ꯄꯣꯛꯈꯥꯏꯗ꯭ꯔꯤꯐꯥꯎ ꯆꯥꯎ, ꯄꯣꯛꯈꯥꯏꯗ꯭ꯔꯤꯐꯥꯎ ꯆꯥꯎꯑꯣꯕ꯫ ꯆꯥꯗ꯭ꯔꯒ ꯇꯣꯛꯎ, ꯑꯩꯁꯨ ꯉꯝꯗ꯭ꯔꯦ꯫ ꯏꯃꯥꯒꯤ ꯁꯥꯔꯩ ꯈꯥꯡꯕ ꯀꯔꯤ ꯑꯍꯜꯅꯣ ꯅꯪꯕꯣ ꯑꯁꯨꯛ ꯌꯥꯝ ꯐꯠꯇ꯭ꯔꯤꯁꯤꯕꯣ? ꯑꯩꯕꯨ ꯁꯥꯔꯩ ꯀꯟꯕꯤꯒ ꯇꯥꯍꯜꯂꯗꯅ ꯃꯁꯥꯅ ꯐꯠꯇꯦ ꯍꯥꯏꯕꯗꯤ ꯍꯥꯏꯅꯤꯡꯗꯦꯅꯦ꯫ ꯅꯠꯇꯦ, ꯏꯃꯥꯅ ꯅꯨꯡꯇꯤꯒꯤ ꯑꯩꯉꯣꯟꯗ ꯈꯠꯅꯕ ꯁꯨꯝ ꯍꯧꯔꯤꯁꯤꯕꯨ ꯀꯩꯒꯤꯅꯣꯕ? ꯑꯩꯅ ꯍꯧꯔꯤꯕ꯭ꯔꯣ, ꯅꯠꯇ꯭ꯔꯒ ꯅꯪꯅ ꯍꯧꯔꯤꯕ꯭ꯔꯣ? ꯏꯕꯦꯝꯃ, ꯅꯌꯨꯝꯗꯨ ꯄꯥꯜꯂꯛꯂꯕꯗꯤ ꯏꯃꯨꯡꯗꯨꯗ ꯂꯩꯔꯤꯕ ꯃꯤꯑꯣꯏꯁꯤꯡꯗꯨꯒꯤ ꯑꯄꯥꯝ ꯄꯥꯝꯗ ꯈꯪꯅ ꯆꯠꯂꯨꯅꯦ꯫ ꯑꯗꯨ ꯉꯝꯗ꯭ꯔꯕꯗꯤ ꯀꯔꯤ ꯀꯥꯟꯅꯔꯤꯒꯦ ꯃꯧ ꯑꯣꯏꯔꯨꯕꯒꯤ? ꯅꯠꯇꯦ, ꯏꯃꯥꯅ ꯅꯨꯡꯇꯤ ꯅꯨꯃꯤꯠ ꯈꯨꯗꯤꯡꯒꯤ ꯈꯠꯅꯕ ꯁꯨꯝ ꯍꯧꯗꯨꯅ ꯂꯩꯔꯤꯕꯁꯤꯕꯨ ꯑꯩꯁꯤꯕꯨ ꯌꯨꯝꯁꯤꯗ ꯀꯃꯥꯏꯅ ꯂꯩꯌꯨ ꯍꯥꯏꯕꯅꯣ? ꯅꯠꯇ꯭ꯔꯒ ꯑꯩꯈꯣꯏ ꯇꯣꯉꯥꯟ ꯆꯥꯖꯈ꯭ꯔꯒꯦ? ꯁꯥꯔꯩ ꯀꯟꯕꯤ ꯏꯃꯥ ꯅꯇꯣꯝꯇꯅꯦ ꯑꯄꯥꯝ ꯑꯄꯥꯝꯕ ꯊꯣꯡꯉꯒꯅꯦ ꯊꯣꯡ ꯊꯥꯛꯇꯅ ꯆꯥꯖꯔꯣꯕ꯫ ꯑꯩꯅ ꯇꯧꯕꯗ ꯌꯥꯝ ꯄꯦꯟꯗ꯭ꯔꯗꯤ꯫ ꯑꯗꯨꯅ ꯑꯗꯨꯝ ꯍꯦꯟꯅ ꯐꯔꯦ꯫ ꯆꯥꯈ꯭ꯔꯣ, ꯆꯥꯈ꯭ꯔꯣ ꯇꯣꯉꯥꯟ꯫ ꯑꯩ ꯏꯇꯣꯝꯇ ꯋꯥꯏ ꯁꯪꯅꯅꯦ ꯏꯈꯨꯠꯁꯤꯅ ꯑꯍꯥꯎ ꯑꯍꯥꯎꯕ ꯊꯣꯡꯂꯒ ꯆꯥꯖꯍꯧꯔꯒꯦ꯫ ꯑꯣ, ꯐꯩ ꯐꯩ, ꯑꯗꯨꯗꯤ ꯍꯧꯖꯤꯛꯇꯒꯤ ꯍꯦꯛꯇ ꯍꯧꯕ ꯇꯥꯔꯦ꯫ ꯁꯤ ꯍꯥꯏ ꯀꯦꯊꯕꯤ ꯆꯥꯛ ꯏꯟꯁꯥꯡꯁꯤꯡꯗꯨ ꯄꯨꯈꯝ ꯇꯦꯡꯀꯣꯠ ꯑꯃꯗ ꯂꯣꯏꯅ ꯍꯥꯞꯂꯒ ꯄꯨꯗꯨꯅ ꯆꯥꯛꯈꯨꯝꯗꯨꯗꯒꯤ ꯊꯣꯛꯈꯤ꯫ ꯍꯥꯏꯕꯤ ꯁꯥꯎꯅ ꯂꯥꯎꯍꯧꯔꯤ꯫ "ꯃꯤ ꯄꯤꯖꯅꯤꯡꯗꯕꯁꯦ ꯃꯤꯁꯤ ꯆꯥꯗꯅ ꯁꯤ ꯍꯥꯏꯕꯅꯤ, ꯀꯥꯎꯒꯅꯨ ꯍꯩ ꯆꯤꯡꯒꯟꯕꯤ!" ꯀꯦꯊꯕꯤ ꯆꯥꯛ ꯏꯟꯁꯥꯡꯗꯨ ꯃꯥꯡꯒꯣꯜꯗ ꯄꯨꯊꯣꯔꯛꯇꯨꯅ ꯅꯨꯡꯁꯥ ꯌꯥꯏꯅ ꯌꯥꯏꯅ ꯆꯥꯔꯒ, "ꯀꯦꯊꯕꯤ ꯑꯩꯗꯤ ꯐꯔꯗꯤ ꯌꯥꯝ ꯐꯕꯅꯤ, ꯐꯠꯇ꯭ꯔꯗꯤ ꯑꯩꯉꯣꯟꯗꯒꯤ ꯍꯦꯟꯅ ꯐꯠꯇꯕ ꯂꯩꯔꯣꯏ꯫ ꯑꯩꯅ ꯑꯍꯜꯅꯤ, ꯒ꯭ꯌꯥꯟ ꯇꯥꯔꯛꯆꯅꯤꯀꯣ ꯈꯜꯂꯒ ꯁꯨꯝ ꯍꯟꯕꯤꯕꯁꯤꯗ ꯁꯨꯝ ꯍꯦꯟꯖꯤꯜꯂꯛꯑꯦ꯫ ꯈꯪꯅꯤ ꯁꯤꯗꯒꯤꯗꯤ ꯑꯩꯁꯨ ꯑꯉꯝ ꯇꯥꯡꯒꯦꯕ꯫ ꯀꯌꯥꯝ ꯀꯨꯏꯅ ꯃꯇꯣꯝꯇ ꯇꯣꯉꯥꯟ ꯆꯥꯕ ꯉꯝꯕ꯭ꯔꯥ ꯌꯦꯡꯒꯦ꯫ ꯀꯥꯟꯗꯦ, ꯆꯥꯛꯁꯤꯗꯨꯝ ꯆꯥꯛꯈꯨꯝ ꯆꯥꯎꯅ ꯆꯥꯎꯅ ꯅꯝꯂꯒ ꯆꯥꯒꯦ꯫" ꯑꯁꯨꯝꯅ ꯅꯨꯃꯤꯠꯁꯤꯗꯒꯤ ꯀꯦꯊꯕꯤ ꯑꯃꯗꯤ ꯐꯩꯖꯥꯎ ꯇꯣꯉꯥꯟꯅ ꯆꯥꯈ꯭ꯔꯦ꯫ ꯐꯩꯖꯥꯎ ꯅꯨꯡꯉꯥꯏꯖꯗꯦ, ꯃꯃꯥ ꯃꯇꯣꯝꯇ ꯇꯣꯉꯥꯟ ꯆꯥꯔꯤꯕꯅꯦꯅ ꯇꯧꯔꯤꯕꯗꯨ꯫ ꯑꯗꯨꯕꯨ ꯃꯍꯥꯛꯅ ꯐꯅ ꯃꯃꯥꯗ ꯆꯥꯛꯈꯨꯝ ꯄꯨꯟꯅꯕ ꯍꯥꯏꯖꯔꯕꯁꯨ ꯍꯥꯏꯕꯤꯅ ꯌꯥꯗꯦ꯫ ꯃꯁꯤꯡ ꯐꯠꯇ꯭ꯔꯤꯕꯅꯤ ꯍꯥꯏꯗꯨꯅ ꯃꯨꯛꯇꯨꯅ ꯂꯩꯈ꯭ꯔꯦ꯫ ꯅꯨꯃꯤꯗꯥꯡꯒꯤ ꯃꯇꯝꯅꯤ꯫ ꯀꯦꯊꯕꯤ ꯃꯣꯏꯒꯤ ꯆꯥꯛꯈꯨꯝ ꯑꯅꯧꯕꯗꯨꯗ ꯆꯥꯛ ꯊꯣꯡꯂꯤ꯫ ꯃꯄꯨꯔꯣꯏꯕ ꯐꯩꯖꯥꯎꯗꯨ ꯊꯕꯛ ꯍꯜꯂꯛꯇ꯭ꯔꯤ꯫ ꯀꯦꯊꯕꯤ ꯃꯅꯦꯝ ꯇꯥꯔꯁꯅꯨ ꯃꯇꯥꯒꯨꯝ ꯈꯣꯜ ꯋꯥꯡꯅ ꯍꯥꯏꯔꯛꯏ, "ꯏꯁꯥ ꯏꯁꯥꯅ ꯐꯠꯇ꯭ꯔꯗꯤ ꯇꯨꯡꯗ ꯃꯤ ꯂꯩꯇꯦ꯫ ꯍꯌꯦꯡ ꯏꯁꯥ ꯁꯣꯜꯂꯛꯂꯒ ꯏꯁꯤꯡ ꯈꯨꯖꯥꯏ ꯑꯃ ꯀꯟꯕꯤꯅꯕ ꯃꯤ ꯂꯩꯔꯣꯏ ꯍꯥꯏꯕꯁꯦ ꯃꯤꯑꯣꯏꯕ ꯑꯩꯈꯣꯏꯁꯤꯅ ꯍꯦꯛ ꯍꯦꯛ ꯀꯥꯎꯔꯤꯁꯤꯕꯨ ꯀꯩꯒꯤꯅꯣ ꯈꯪꯗꯦ꯫" ꯍꯥꯏꯕꯤ ꯃꯊꯟꯇ ꯑꯣꯏꯕꯒꯤ ꯆꯥꯛ ꯊꯣꯡꯕ ꯇꯟꯗꯨꯅ ꯐꯃꯨꯡꯗ ꯍꯤꯞꯂꯝꯕꯅꯤ꯫ ꯀꯦꯊꯕꯤꯅ ꯍꯥꯏꯔꯤꯕꯁꯤꯡꯗꯨ ꯃꯍꯥꯛ ꯇꯥꯏ꯫ "ꯃꯥꯒꯤꯁꯦ ꯑꯩꯉꯣꯟꯗ ꯍꯥꯏꯔꯤꯕꯅꯤꯅꯦ꯫ ꯍꯨꯟꯅꯔꯗꯤ ꯂꯩꯇꯨꯝ ꯋꯥꯠꯇꯦ ꯍꯥꯏꯕꯁꯦ ꯃꯥ ꯍꯦꯛ ꯍꯦꯛ ꯀꯥꯎ ꯃꯥꯜꯂꯦ꯫ ꯃꯁꯤ ꯑꯩꯅ ꯅꯤꯡꯁꯤꯡꯍꯟꯕ ꯇꯥꯔꯦ꯫ ꯍꯣꯏ, ꯏꯆꯥ ꯅꯨꯄꯥ ꯄꯣꯛꯂꯁꯨ ꯃꯧ ꯐꯠꯇ꯭ꯔꯗꯤ ꯏꯃꯨꯡ ꯋꯥꯏ ꯍꯥꯏꯕꯗꯨꯅꯤ꯫ ꯃꯁꯦ ꯅꯆꯥ ꯅꯨꯄꯥ ꯄꯣꯛꯄ ꯌꯨꯝꯂꯣꯟꯅꯕꯁꯤꯡꯅ ꯈꯪꯕꯤꯌꯨ꯫ ꯊꯥꯖꯗ꯭ꯔꯒꯁꯨ ꯑꯩꯉꯣꯟꯗ ꯑꯗꯨꯃꯛ ꯌꯦꯡꯕꯤꯔꯣ꯫ ꯀꯌꯥꯗꯅꯣ ꯃꯥꯒꯤꯁꯤ ꯑꯩꯉꯣꯟꯗ ꯍꯥꯏꯔꯤꯕ ꯁꯣꯏꯅ ꯑꯣꯏꯔꯝꯒꯅꯤꯕ꯫ ꯏꯋꯥ ꯐꯔꯁꯨ ꯏꯃꯨꯡꯗꯨ ꯂꯩꯃꯤꯟꯅꯔꯤꯕ ꯃꯤ ꯐꯠꯇ꯭ꯔꯗꯤ ꯋꯥꯏ ꯍꯥꯏꯗꯨꯅꯤ ꯑꯩꯉꯣꯟꯗ ꯍꯧꯖꯤꯛ ꯇꯧꯔꯤꯕꯁꯤ꯫ ꯑꯗꯨꯕꯨꯗꯤ ꯈꯤꯇꯪ ꯉꯥꯏꯔꯦ ꯑꯩꯉꯣꯟꯗ ꯍꯥꯏꯖꯔꯛꯀꯗꯧꯕ꯫ ꯍꯥꯏꯕꯤ ꯑꯩꯅ ꯍꯤꯡꯂꯤꯉꯩ ꯃꯤꯉꯣꯟꯗ ꯍꯥꯏꯖ ꯅꯣꯟꯖꯕ ꯀꯥꯏꯗꯨꯗꯤ ꯑꯣꯏꯗ꯭ꯔ ꯋꯥꯅꯤ꯫ ꯃꯤꯁꯤꯡꯁꯦ ꯇꯥꯕꯜ ꯋꯥꯡꯗ ꯋꯥꯡꯂꯁꯨ ꯏꯁꯣꯔꯅ ꯑꯗꯨꯃꯛ ꯌꯩꯊꯔꯛꯄꯅꯤ꯫ ꯑꯗꯨꯅ ꯑꯩꯈꯣꯏꯗꯤ ꯏꯁꯣꯔꯒꯤ ꯋꯥ ꯉꯥꯡꯖꯔꯣꯏ, ꯅꯥꯄꯜꯁꯨ ꯇꯧꯖꯔꯣꯏ꯫ ꯍꯩꯃꯥ, ꯋꯥ ꯉꯥꯡꯂꯤꯉꯩ ꯄꯣꯔꯣꯝ ꯊꯣꯡꯕꯁꯦ ꯃꯍꯤ ꯀꯪꯂꯝꯃꯤ꯫ ꯍꯥꯎꯕꯅꯤꯗ ꯄꯣꯔꯣꯝ ꯊꯣꯡꯕ ꯀꯥꯏꯗꯣ꯫ ꯆꯥꯗꯕ ꯀꯨꯏꯔꯦꯗ꯫ ꯑꯩꯕꯨ ꯆꯪꯁꯤꯜꯂꯒ ꯈꯤꯇ ꯆꯥꯒꯦꯅ ꯍꯥꯏꯔꯨꯁꯤꯔꯅꯦ꯫ ꯃꯧꯁꯤꯒꯤ ꯁꯛꯇꯥꯅꯦ꯫ ꯈꯥꯕꯩꯅ ꯑꯃꯨꯛ ꯀꯜꯂꯒ ꯇꯥꯜꯂꯛꯇꯅ꯫ ꯏꯇꯩ ꯏꯅꯥꯎꯈꯛ ꯆꯥꯕꯅꯤꯅ ꯑꯣꯟꯊꯣꯛꯅ ꯌꯥꯝꯅ ꯂꯦꯝꯂꯅꯤꯗ ꯏꯟꯁꯥꯡꯁꯤꯗꯤ꯫ ꯑꯩꯕꯨ ꯃꯣꯏ ꯇꯥ ꯂꯥꯛꯂꯒ ꯊꯪꯅꯕꯒꯤ ꯏꯆꯦ ꯕꯤꯅꯥ ꯍꯣꯏꯗ ꯈꯔ ꯊꯤꯜꯂꯨꯁꯤꯔꯅꯦ꯫ ꯍꯣꯏꯗ, ꯃꯣꯏ ꯇꯥ ꯏꯕꯥꯅꯤ ꯆꯠꯂꯒ ꯐꯠ ꯊꯤꯜꯂꯨꯔꯒꯦ꯫ ꯂꯥꯞꯄꯁꯨ ꯅꯠꯇꯕꯁꯤꯕꯨ ꯂꯦꯝꯗꯣꯏ ꯁꯔꯨꯛ ꯃꯤ ꯄꯤꯖꯕꯅ ꯐꯩ꯫ ꯑꯩꯕꯨ ꯄꯣꯔꯣꯝ ꯊꯣꯡꯕꯁꯤ ꯆꯥꯗꯤ ꯆꯥꯅꯤꯡꯈ꯭ꯔꯦ꯫ ꯃꯣꯏꯅ ꯍꯣꯔꯦꯟ ꯏꯟꯁꯥꯡ ꯊꯤꯟꯕ ꯊꯣꯛꯂꯛꯄꯗ ꯑꯩꯅ ꯑꯩꯈꯣꯏ ꯊꯣꯡꯒꯥꯜꯒꯤ ꯁꯝꯕꯜ ꯃꯔꯨꯝꯗ ꯂꯨꯝꯗꯨ ꯂꯩꯔꯒ ꯍꯣꯔꯦꯟ ꯃꯣꯏꯅ ꯊꯣꯛꯂꯛꯄꯗ ꯏꯟꯁꯥꯡꯗꯣ ꯃꯨꯜꯍꯧꯁꯤꯔꯅꯦ꯫ ꯑꯃꯝꯕꯅꯤꯅ ꯁꯛꯁꯨ ꯈꯪꯂꯣꯏꯁꯦ꯫ ꯑꯁ, ꯌꯥꯔꯣꯏꯅꯦ, ꯑꯃꯨꯛ ꯏꯟꯁꯥꯡꯗꯣ ꯂꯥꯛꯂꯒ ꯆꯦꯜꯂꯁꯨ ꯇꯥꯟꯅꯔꯛꯀꯅꯦꯕ꯫ ꯑꯗꯨꯗ ꯐꯥꯔꯕꯗꯤ ꯂꯩꯀꯥꯏ ꯁꯔꯥ ꯁꯟꯒꯗꯧꯔꯤꯕꯅꯤ꯫ ꯄꯣꯔꯣꯝ ꯇꯦꯡꯀꯣꯠ ꯑꯃꯒꯤ ꯏꯖꯠꯁꯦ ꯁꯂꯥꯛ ꯁꯥꯕꯗꯨꯗꯤ ꯉꯝꯖꯔꯔꯣꯏꯗ꯫ ꯑꯁꯨꯝꯅ ꯍꯥꯏꯕꯤ ꯆꯥꯅꯤꯡꯂꯕꯁꯨ ꯄꯣꯔꯣꯝ ꯊꯣꯡꯕꯗꯨ ꯎꯄꯥꯏ ꯂꯩꯇ ꯃꯇꯤꯟ ꯌꯣꯠꯂꯒ ꯈꯥꯡꯉꯤ꯫ ꯃꯊꯪꯒꯤ ꯅꯨꯃꯤꯠꯅꯤ ꯅꯨꯡꯊꯤꯜꯗꯨ ꯃꯧ ꯈꯔ ꯀꯦꯊꯕꯤꯍꯣꯏꯒ ꯌꯨꯝꯂꯣꯟꯅꯕ ꯃꯦꯝꯆꯥꯍꯣꯏꯗ ꯁꯤꯡꯖꯨ ꯆꯥꯔꯝꯃꯤ꯫ ꯀꯦꯊꯕꯤꯗꯤ ꯌꯥꯎꯔꯝꯗꯦ꯫ ꯅꯨꯄꯤꯅ ꯁꯤꯡꯖꯨ ꯆꯥꯕ ꯍꯥꯏꯕꯁꯤꯃꯛꯇꯕꯨ ꯃꯤꯋꯥ ꯑꯗꯨꯃꯛ ꯁꯣꯏꯗꯕꯤ ꯉꯥꯡꯅꯔꯗꯧꯅꯤ꯫ ꯃꯦꯝꯆꯥ ꯁꯤꯡꯖꯨ ꯆꯥꯈꯣꯝ ꯑꯃ ꯍꯨꯛꯅ ꯍꯨꯛꯅ ꯎꯝꯁꯥꯏ ꯁꯥꯏꯗꯨꯅ ꯍꯥꯏꯔꯛꯏ, "ꯑꯩꯗꯤ ꯍꯧꯖꯤꯛꯀꯥꯟꯁꯦ ꯌꯨꯝ ꯍꯣꯡꯅꯤꯡꯂꯕꯅꯤ꯫" ꯄꯥꯟꯊꯣꯏꯅ, "ꯀꯩꯒꯤꯅꯣ ꯍꯥꯏꯁꯦ? ꯂꯩꯕ ꯅꯨꯡꯉꯥꯏꯇ꯭ꯔꯕ꯭ꯔꯣ?" "ꯅꯨꯡꯉꯥꯏꯇꯕ ꯍꯥꯏꯕꯨ ꯅꯨꯡꯇꯤ ꯅꯨꯃꯤꯠ ꯈꯨꯗꯤꯡꯒꯤ ꯁꯥꯟꯇꯤ ꯂꯩꯇꯦ꯫ ꯊꯪꯅꯕꯒꯤ ꯃꯅꯤ ꯃꯃꯨ ꯂꯥꯎꯅꯕꯒꯤ ꯃꯈꯣꯜꯁꯤꯅ꯫" ꯃꯧ ꯅꯍꯥ ꯑꯃꯅ, "ꯀꯩꯅꯣ ꯍꯥꯏꯁꯤꯕꯣ? ꯂꯨꯍꯣꯡꯈꯤꯕ ꯀꯨꯏꯗ꯭ꯔꯤꯕꯗꯥꯏꯅꯦ ꯃꯅꯦꯝꯒ ꯂꯥꯎꯅꯕ ꯍꯧꯔꯕ꯭ꯔꯣ?" ꯃꯦꯝꯆꯥꯅ, "ꯄꯨꯔꯥ ꯍꯨꯏ ꯍꯧꯗꯣꯡ ꯎꯅ ꯌꯥꯗꯦ, ꯄꯪꯈꯠꯇ ꯈꯠꯅꯩ꯫ ꯑꯩ ꯃꯣꯏ ꯈꯠꯅꯕꯅꯦ ꯇꯥꯅꯤꯡꯗꯗꯅ ꯌꯨꯝꯗꯒ ꯄꯥꯛ ꯂꯩꯖꯗ꯭ꯔꯕꯅꯤ꯫ ꯀꯔꯤꯅꯣꯃꯤ, ꯍꯦꯟꯃꯟꯕ ꯑꯃ ꯌꯥꯎꯋꯦꯕ꯫ ꯑꯃꯅ ꯍꯟꯕ꯭ꯔꯥ ꯍꯟꯗ, ꯑꯃꯅ ꯍꯟꯕ꯭ꯔꯥꯁꯨ ꯍꯟꯗ꯫ ꯀꯔꯤꯅꯣ, ꯀꯣꯛꯀ ꯉꯥꯎꯋꯦꯃꯤ꯫" ꯄꯥꯟꯊꯣꯏꯅ, "ꯏꯅꯦ ꯍꯥꯏꯕꯤꯁꯨ ꯊꯥꯏꯅꯗꯒꯤ ꯍꯧꯅ ꯃꯆꯤꯟꯗꯤ ꯐꯖꯅ ꯀꯟꯕꯅꯤ꯫" ꯃꯦꯝꯆꯥꯅ, "ꯂꯥꯛꯂꯤꯕ ꯃꯧꯁꯤꯁꯨ ꯃꯅꯦꯝꯗꯒꯤ ꯇꯥꯕ ꯅꯠꯇꯦ, ꯑꯅꯤꯃꯛ ꯆꯞ ꯃꯥꯟꯅꯩ꯫" ꯄꯥꯟꯊꯣꯏꯅ, "ꯃꯥꯅ ꯃꯥꯟꯅꯕ ꯆꯥꯛꯇꯥꯃꯤꯟꯅꯩ ꯍꯥꯏꯕꯗꯨꯅꯤ꯫" ꯃꯦꯝꯆꯥꯅ, "ꯑꯗ ꯇꯥꯏꯌꯦ, ꯀꯔꯤꯗꯤ ꯍꯥꯏꯔꯨꯅꯤ?" ꯑꯁꯨꯝꯅ ꯃꯧꯁꯤꯡꯗꯨ ꯃꯤꯒꯤ ꯏꯃꯨꯡꯒꯤ ꯋꯥꯔꯤ ꯀꯌꯥ ꯁꯥꯟꯅꯗꯨꯅ ꯁꯤꯡꯖꯨ ꯆꯥꯔꯤ꯫ ꯅꯨꯃꯤꯗꯥꯡ ꯋꯥꯏꯔꯝꯒꯤ ꯃꯇꯝꯅꯤ꯫ ꯀꯦꯊꯕꯤ ꯃꯈꯨꯠꯇ ꯊꯨꯝꯃꯣꯛ ꯑꯃ ꯄꯥꯏ, ꯏꯟꯁꯥꯡ ꯅꯥꯄꯤ ꯊꯥꯔꯤꯕ ꯏꯪꯈꯣꯜ ꯑꯗꯣꯝꯗ ꯆꯪꯂꯛꯇꯨꯅ ꯅꯨꯃꯤꯗꯥꯡꯒꯤ ꯊꯣꯡꯅꯅꯕ ꯏꯟꯁꯥꯡ ꯍꯦꯛꯂꯤ꯫ ꯍꯥꯏꯕꯤ ꯃꯥꯁꯨ ꯍꯣꯔꯦꯟ ꯏꯟꯁꯥꯡꯗ ꯊꯥꯛꯅꯕ ꯐꯗꯤꯒꯣꯝ ꯍꯦꯛꯀꯦ ꯍꯥꯏꯗꯨꯅ ꯏꯪꯈꯣꯜꯗ ꯆꯪꯂꯛꯂꯝꯃꯤ꯫ ꯃꯁꯤꯗ ꯃꯃꯧ ꯅꯨꯄꯤꯅ ꯍꯋꯥꯏ ꯃꯨꯕꯤ ꯍꯦꯛꯂꯒ ꯂꯩꯔꯝꯕꯗꯨꯗ ꯍꯥꯏꯔꯛꯏ, "ꯃꯤꯁꯤꯡꯁꯦ ꯏꯀꯥꯏꯕ ꯂꯥꯏꯃ ꯈꯪꯗꯦꯗ꯫ ꯃꯤꯒꯤ ꯏꯪꯈꯣꯜꯗꯒ ꯆꯪꯂꯒ ꯍꯦꯛꯅꯤꯡ ꯍꯦꯛꯅꯤꯡꯕꯒꯤ ꯍꯦꯛꯂꯗꯅ ꯑꯣꯟꯊꯣꯛꯅ ꯉꯝꯈ꯭ꯔꯦ꯫" ꯀꯦꯊꯕꯤ ꯄꯩꯊꯣꯛꯂꯒ, "ꯑꯩꯈꯣꯏ ꯅꯨꯄꯥꯅ ꯊꯥꯕ ꯍꯋꯥꯏ ꯃꯨꯕꯤꯁꯦ ꯐꯗꯤ ꯐꯖꯔꯦꯍꯦ꯫ ꯃꯁꯤꯅ ꯄꯥꯟꯕ ꯍꯦꯛ ꯂꯣꯏꯗ꯭ꯔꯤ ꯃꯈꯩ ꯀꯩꯊꯦꯜꯗꯒꯤ ꯏꯟꯁꯥꯡ ꯂꯩꯔꯣꯏꯗꯧꯅꯤ꯫ ꯃꯁꯤ ꯍꯦꯛꯂ ꯍꯦꯛꯂꯒ ꯃꯑꯣꯡ ꯃꯑꯣꯡ ꯃꯈꯜ ꯃꯈꯜ ꯊꯣꯡꯂꯒ ꯆꯥꯗꯧꯔꯤꯕꯅꯤ꯫" ꯍꯥꯏꯕꯤꯅ, "ꯑꯩꯅ ꯋꯥꯅ ꯅꯨꯡꯁꯥ ꯃꯔꯛꯇ ꯊꯥꯔꯤꯕ ꯍꯋꯥꯏꯁꯤꯕꯨ ꯃꯥꯒꯤ ꯅꯨꯄꯥꯅ ꯊꯥꯕꯅꯤ ꯀꯥꯏꯅ꯫ ꯕꯦꯝꯃ, ꯑꯣꯟꯊꯣꯛꯅ ꯉꯝꯈ꯭ꯔꯦꯗꯀꯣ ꯉꯥꯡꯕ꯫ ꯏꯃꯥꯅ ꯊꯥꯔꯕꯁꯨ ꯏꯁꯤꯡꯗꯤ ꯑꯩꯒꯤ ꯅꯨꯄꯥꯅ ꯆꯥꯏꯕꯅꯤ꯫ ꯑꯗꯨꯅ ꯃꯥꯅ ꯊꯥꯕꯒ ꯆꯞ ꯃꯥꯟꯅꯩ꯫ ꯅꯣꯡꯃꯈꯛ ꯏꯁꯤꯡ ꯆꯥꯏꯈꯤꯕꯗꯨꯅꯅꯤꯅꯦ ꯉꯥꯡꯂꯤꯕ ꯋꯥꯖꯥꯎꯗꯣ꯫ ꯑꯩꯈꯣꯏ ꯁꯥꯔꯩ ꯀꯟꯕ ꯃꯤꯒ ꯑꯣꯟꯁꯤꯟꯅꯕ ꯇꯟꯖꯩ, ꯂꯦꯝꯗꯦ꯫ ꯅꯪꯅꯦ, ꯅꯪ ꯑꯩꯕꯨ ꯌꯥꯝ ꯎꯁꯤꯠꯇꯕ ꯇꯧꯅꯨ, ꯇꯧꯅꯨ ꯍꯥꯏꯔꯤꯕꯁꯤꯅꯤ꯫ ꯑꯩꯒꯤ ꯃꯤꯍꯨꯜꯗꯨ ꯂꯥꯛꯂꯕꯗꯤꯅꯦ, ꯅꯪ ꯑꯩꯒꯤ ꯈꯨꯠꯇ ꯁꯤꯕ ꯁꯣꯏꯔꯣꯏ꯫ ꯐꯨꯅꯔꯁꯨ ꯏꯃꯥꯗꯤ ꯑꯩꯅ ꯑꯗꯨꯝ ꯉꯝꯗꯧ ꯂꯩꯔꯦ꯫ ꯑꯗꯨꯅ ꯀꯥꯟꯅꯗꯦ, ꯂꯦꯝꯅ ꯂꯩꯕꯤꯌꯣ, ꯈꯠꯅꯕ ꯍꯧꯔꯛꯀꯅꯨ꯫ ꯍꯦ ꯍꯦ, ꯍꯅꯨꯔꯦ ꯀꯥꯏꯅ ꯑꯩꯕꯨ ꯑꯗꯨꯛ ꯎꯁꯤꯠꯇꯕ꯫ ꯈꯪꯉꯅꯤ ꯅꯪ ꯉꯁꯤꯗꯤ꯫ ꯍꯥꯏꯕꯤ ꯑꯩꯒꯤ ꯏꯒꯨꯟ ꯈꯪꯍꯟꯕ ꯇꯥꯔꯦꯕ꯫ ꯍꯅꯨꯕꯤ ꯅꯪꯅ ꯀꯩꯗꯧꯗꯣꯔꯤꯕ? ꯂꯥꯎ ꯂꯥꯎ, ꯅꯒꯨꯟ ꯂꯤꯒꯨꯟ ꯈꯪꯅꯁꯤ ꯂꯥꯛꯑꯣ꯫ ꯍꯥꯏꯕꯒ ꯂꯣꯏꯗ꯭ꯔꯤ ꯍꯥꯏꯕꯤ ꯆꯪꯁꯤꯜꯂꯛꯇꯨꯅ ꯀꯦꯊꯕꯤꯒꯤ ꯃꯁꯝꯗꯨ ꯂꯥꯝꯗꯨꯅ ꯍꯦꯛꯇ ꯐꯣꯏꯔꯛꯏ꯫ ꯀꯦꯊꯕꯤꯁꯨ ꯃꯈꯨꯠ ꯍꯟꯗꯨꯅ ꯃꯅꯦꯝꯒꯤ ꯃꯁꯝꯗꯨ ꯐꯣꯏꯔꯛꯏ꯫ ꯍꯥꯏꯕꯤꯅ, "ꯈꯪꯕ꯭ꯔꯥ ꯁꯣꯏꯅꯥꯎ, ꯈꯪꯕ꯭ꯔꯥ ꯁꯣꯏꯅꯥꯎ, ꯅꯪ ꯅꯁꯝꯁꯦ ꯀꯜꯂꯤꯅ ꯆꯤꯡꯊꯠꯀꯦ꯫ ꯑꯩꯕꯨ ꯎꯁꯤꯠꯇ ꯎꯁꯤꯠꯇꯅ ꯉꯥꯡꯂꯤꯕꯗꯣ ꯅꯪ ꯉꯥꯡꯈꯤꯗ꯭ꯔꯥ, ꯅꯪ ꯉꯥꯡꯈꯤꯗ꯭ꯔꯥ? ꯍꯅꯨꯕꯤꯅ ꯉꯁꯤꯗꯤ ꯑꯩ ꯈꯨꯠꯇ ꯁꯤꯕ ꯇꯥꯔꯦ꯫ ꯍꯧꯖ ꯍꯧꯖ ꯀꯌꯥꯔꯛ ꯅꯪꯅ ꯑꯩꯉꯣꯟꯗ ꯈꯠꯅꯕ ꯍꯧꯔꯤꯕꯁꯦ? ꯑꯩꯕꯨ ꯃꯁꯤꯅꯦ ꯁꯝꯁꯦ ꯀꯌꯥ ꯀꯟꯅ ꯆꯤꯡꯂꯤꯕꯗꯣ꯫ ꯃꯁꯤ ꯃꯅꯪ ꯑꯁꯤꯗ ꯑꯣꯏꯅ ꯈꯨꯇꯨꯝꯁꯤꯅ ꯍꯦꯛꯇ ꯁꯨꯊꯔꯒꯦ, ꯁꯣꯔ ꯊꯤꯡꯅꯕ꯫ ꯍꯩ! ꯈꯪꯕ꯭ꯔꯥ ꯍꯅꯨꯕꯤ ꯅꯪ? ꯈꯪꯕ꯭ꯔꯥ ꯅꯪ? ꯑꯌꯣ ꯃꯥ, ꯍꯤꯡꯆꯥꯕꯤ, ꯅꯥꯏꯅꯦ꯫ ꯅꯥꯅꯕ ꯁꯨꯊꯔꯗꯤ ꯅꯥꯕ ꯇꯥꯕꯅꯤ꯫ ꯑꯌꯣ ꯃꯥ, ꯁꯝ ꯆꯤꯡꯂꯦ꯫ ꯊꯥꯗꯣꯛ! ꯊꯥꯗꯣꯛ ꯍꯥꯏꯕꯅꯦ! ꯈꯪꯕ꯭ꯔꯥ ꯅꯪꯁꯨ? ꯈꯪꯕ꯭ꯔꯥ?" ꯇꯧꯅꯔꯤꯕ ꯃꯇꯧꯗꯣ ꯊꯣꯡꯒꯥꯜꯗꯒꯤ ꯆꯪꯂꯛꯄ ꯐꯩꯖꯥꯎꯒ ꯏꯕꯦꯍꯥꯏꯒꯅ ꯎꯔꯗꯨꯅ ꯇꯍꯥ ꯇꯍꯥ ꯆꯦꯟꯁꯤꯜꯂꯛꯇꯨꯅ ꯈꯥꯝꯗꯣꯔꯛꯏ꯫ ꯐꯩꯖꯥꯎꯅ, "ꯀꯩꯅꯣ ꯇꯧꯔꯤꯁꯤꯕꯨ ꯅꯨꯄꯤ? ꯅꯠꯇꯦ, ꯁꯤꯗꯤꯁꯦ ꯇꯧꯍꯩꯗꯦꯕꯁꯦ꯫ ꯏꯃꯥꯁꯦ ꯑꯝꯇ ꯊꯥꯗꯣꯛ, ꯇꯧꯍꯩꯗꯦ ꯍꯥꯏꯕꯅꯦꯃꯤ ꯅꯪꯕꯣ꯫" ꯏꯕꯦꯍꯥꯏꯅ, "ꯀꯔꯤꯅꯣ ꯇꯧꯔꯤꯁꯤꯕꯣ? ꯑꯣꯟꯊꯣꯛꯅ ꯄꯥꯝꯖꯗꯕ ꯊꯕꯛ꯫ ꯏꯃꯥ ꯏꯕꯦꯝꯃ, ꯑꯝꯇ ꯊꯥꯗꯣꯛꯑꯁꯤ꯫ ꯃꯤꯒꯤ ꯃꯃꯥꯡꯗ ꯏꯀꯥꯏꯖꯩꯌꯦ꯫ ꯑꯩ ꯈꯪꯅ ꯊꯥꯗꯣꯛꯂꯒ ꯌꯥꯔꯗ꯭ꯔꯣ?" ꯐꯩꯖꯥꯎꯅ, "ꯏꯃꯥ, ꯍꯅꯨꯊꯪꯗ ꯌꯥꯝ ꯂꯦꯝꯖꯗꯦꯀꯣ, ꯑꯝꯇ ꯊꯥꯗꯣꯛꯅꯧꯁꯤ꯫" ꯑꯅꯤꯗꯨ ꯊꯥꯗꯣꯛꯅꯗꯦ, ꯃꯁꯝ ꯃꯁꯝꯁꯤꯡꯗꯨꯗ ꯄꯥꯏꯅꯗꯨꯅ ꯂꯩ꯫ ꯏꯕꯦꯍꯥꯏ ꯁꯥꯎꯅ, "ꯅꯣꯏ ꯊꯥꯗꯣꯛꯂꯔꯣꯏꯗ꯭ꯔꯥ? ꯍꯥ? ꯊꯥꯗꯣꯛꯂꯔꯣꯏꯗ꯭ꯔꯕ? ꯐꯔꯦ, ꯐꯔꯦ, ꯏꯕꯨꯡꯉꯣ, ꯆꯠ꯫ ꯌꯦꯟꯗꯧ ꯑꯁꯥꯡꯕ ꯑꯝꯇ ꯄꯨꯔꯛꯑꯣ꯫ ꯃꯌꯥꯡꯂꯦꯟꯁꯤꯡꯁꯤꯗ ꯏꯃꯥ ꯁꯥꯟꯊꯒꯦ, ꯑꯗꯨꯗꯇ ꯃꯣꯏ ꯒ꯭ꯌꯥꯟ ꯇꯥꯒꯅꯤ꯫" ꯋꯥꯍꯩꯗꯨꯗ ꯃꯁꯝ ꯐꯣꯏꯅꯔꯝꯕ ꯑꯅꯤꯗꯨ ꯐꯠ ꯐꯠ ꯊꯥꯗꯣꯛꯅꯩ꯫ ꯏꯕꯦꯍꯥꯏ ꯃꯆꯥꯗ ꯁꯥꯎꯅ ꯈꯨꯄꯥꯛꯅ ꯊꯥꯔꯒ, "ꯏꯆꯥꯅꯤ ꯍꯥꯏꯕꯗ ꯏꯀꯥꯏꯕ ꯄꯣꯛꯏ꯫ ꯑꯩꯅ ꯅꯪꯕꯨ ꯑꯗꯨꯝꯅ ꯑꯍꯜ ꯂꯃꯟ ꯅꯅꯦꯝ ꯅꯀꯨꯗ ꯇꯧ ꯍꯥꯏꯗꯨꯅ ꯇꯥꯛꯄꯤꯈꯤꯕ꯭ꯔꯥ?" "ꯏꯃꯥ, ꯅꯆꯥ ꯁꯣꯏꯈ꯭ꯔꯦ꯫ ꯄꯨꯝꯅꯃꯛꯁꯦ ꯑꯩꯅ ꯂꯥꯟꯕ ꯉꯥꯛꯇꯅꯤ꯫ ꯑꯩꯕꯨ ꯐꯨ꯫ ꯅꯨꯄꯥ, ꯅꯪꯁꯨ ꯑꯩꯕꯨ ꯐꯨ꯫ ꯑꯩꯅ ꯂꯥꯟꯕꯅꯦ꯫" ꯍꯥꯏꯕꯤ ꯃꯃꯧꯒꯤ ꯃꯇꯧꯗꯨꯗ ꯃꯥꯁꯨ ꯅꯨꯡꯉꯥꯏꯇꯕ ꯐꯥꯎꯔꯦ꯫ ꯏꯕꯦꯍꯥꯏꯅ, "ꯏꯅꯝꯃ, ꯅꯆꯥꯅꯤ ꯅꯃꯧꯅꯤ꯫ ꯏꯅꯝꯃꯅ ꯏꯆꯥꯅꯨꯄꯤ ꯋꯥꯔꯛꯄꯗ ꯑꯩ ꯀꯔꯤꯁꯨ ꯁꯥꯎꯅꯤꯡꯕ ꯂꯩꯖꯗꯦ꯫ ꯇꯧꯕꯇꯕꯨ ꯉꯁꯤꯒꯤ ꯊꯧꯑꯣꯡ ꯑꯁꯤꯃꯗꯤ ꯃꯇꯨꯡ ꯇꯧꯕꯤꯒꯅꯨ꯫ ꯑꯩ ꯂꯥꯛꯂꯤꯉꯩꯁꯤꯗ ꯏꯆꯥꯕꯨꯁꯨ ꯏꯈꯨꯠ ꯆꯥꯅ ꯋꯥꯔꯛꯆꯔꯝꯒꯦ꯫" ꯍꯥꯏꯕꯤ ꯏꯀꯥꯏꯅ, "ꯏꯕꯦꯍꯥꯏ, ꯏꯅꯝꯃꯁꯨ ꯋꯥꯈꯜ ꯈꯜꯍꯧꯗ꯭ꯔꯦ꯫ ꯑꯩꯁꯦ ꯌꯥꯝ ꯐꯠꯇꯕ ꯃꯃꯥ ꯍꯥꯏꯕꯗꯣ ꯑꯣꯏꯔꯦ꯫ ꯏꯆꯥ ꯏꯃꯧꯕꯨ ꯅꯨꯡꯁꯤꯕ ꯉꯝꯗꯕ ꯑꯩꯁꯦ ꯀꯌꯥꯗ ꯐꯠꯂꯝꯗ꯭ꯔꯦ꯫ ꯏꯃꯧ ꯏꯕꯦꯝꯃ, ꯅꯪ ꯅꯅꯦꯝꯕꯣꯛ ꯑꯝꯇ ꯉꯥꯛꯄꯤꯌꯨ꯫ ꯏꯃꯥꯅꯦ, ꯈꯣꯟꯗꯥ ꯌꯥꯝ ꯁꯣꯏꯈ꯭ꯔꯦꯅꯦ꯫ ꯏꯃꯧꯁꯦ ꯑꯁꯨꯝꯅ ꯇꯧꯔꯝꯕ ꯅꯠꯇꯦ꯫ ꯃꯅꯦꯝ ꯑꯩꯅ ꯐꯠꯃꯟꯗꯕꯗꯒꯤ ꯊꯣꯛꯈ꯭ꯔꯤꯕꯅꯤ꯫ ꯅꯪ ꯏꯃꯥꯕꯨ ꯑꯝꯇ ꯉꯥꯛꯄꯤꯌꯨꯀꯣ꯫" ꯀꯦꯊꯕꯤꯅ, "ꯅꯃꯧꯒꯤꯁꯨ ꯑꯁꯣꯏꯕ ꯌꯥꯝꯅ ꯂꯩꯌꯦ ꯏꯃꯥ, ꯑꯗꯨꯝꯅ ꯍꯥꯏꯕꯤꯒꯅꯨ꯫ ꯏꯃꯥ ꯂꯥꯟꯗꯦ, ꯄꯨꯝꯅꯃꯛꯁꯦ ꯑꯩꯅ ꯁꯦꯟ ꯀꯜꯂꯨꯕꯗꯒꯤ ꯊꯣꯛꯂꯤꯕ ꯉꯥꯛꯇꯅꯤ꯫" ꯐꯩꯖꯥꯎꯅ, "ꯅꯨꯄꯤ, ꯅꯪꯅ ꯑꯉꯥꯡꯅꯤ, ꯅꯪꯅ ꯈꯔ ꯍꯜꯂꯨ꯫ ꯌꯨꯝꯁꯤ ꯂꯩꯔꯤꯁꯦ ꯑꯩꯈꯣꯏ ꯑꯍꯨꯝ ꯈꯛꯇꯅꯤ꯫ ꯃꯁꯤꯗ ꯇꯣꯈꯥꯏ ꯇꯣꯈꯥꯏ, ꯈꯥꯏꯕꯨꯡ ꯈꯥꯏꯕꯨꯡ ꯅꯨꯡꯁꯤꯗ ꯂꯩꯕꯁꯦ ꯑꯩ ꯄꯥꯝꯗꯦ꯫ ꯑꯩꯅ ꯍꯥꯏꯔꯤꯕꯁꯦ ꯏꯃꯥꯗꯁꯨꯅꯤ꯫ ꯏꯃꯥ ꯑꯍꯜ ꯑꯣꯏꯔꯛꯂꯅꯤ, ꯈꯔꯁꯨ ꯃꯁꯥꯎ ꯐꯠꯇꯕ ꯇꯝꯃꯨ꯫ ꯏꯃꯥꯅ ꯅꯃꯧ ꯅꯨꯄꯤꯁꯦ ꯋꯥꯔꯛ ꯋꯥꯇꯦꯝ ꯇꯧꯗꯅ ꯀꯅꯥ ꯇꯧꯕꯤꯗꯣꯏꯅꯣ?" ꯏꯕꯦꯍꯥꯏꯅ, "ꯏꯃꯥꯒꯤ ꯀꯦꯊꯕꯤ, ꯏꯕꯨꯡꯉꯣꯅ ꯍꯥꯏꯔꯤ ꯋꯥꯁꯦ ꯅꯪꯅ ꯏꯟꯕ ꯉꯝꯂꯣꯏ꯫ ꯅꯅꯦꯝꯁꯤꯒ ꯃꯇꯨꯡ ꯇꯥꯔꯛꯄꯗꯁꯨ ꯈꯠꯅ ꯆꯩꯅ ꯇꯧꯗꯣꯏ ꯑꯣꯏꯔꯗꯤꯅꯦ, ꯅꯪ ꯑꯩ ꯂꯥꯛꯂꯤꯉꯩꯁꯤꯗ ꯌꯨꯝꯗ ꯆꯠꯈꯤꯁꯤ꯫ ꯏꯃꯥ ꯃꯤꯒꯤ ꯃꯃꯥꯡꯗꯅꯦ ꯌꯥꯝ ꯏꯀꯥꯏꯖꯩ꯫ ꯏꯆꯥ ꯋꯥꯔꯛꯇꯕꯁꯨ ꯇꯥꯏ꯫" "ꯏꯕꯦꯍꯥꯏ, ꯏꯃꯧꯁꯤ ꯄꯨꯈꯤꯅꯨ꯫ ꯑꯩ ꯏꯃꯧꯒ ꯃꯇꯨꯡ ꯆꯤꯟꯗꯥ ꯄꯥꯎꯗꯥꯅꯗꯨꯅ ꯈꯠꯅ ꯆꯩꯅ ꯇꯧꯔꯔꯣꯏ꯫ ꯏꯃꯧꯁꯦ ꯊꯝꯕꯤꯔꯝꯃꯨ꯫ ꯏꯅꯝꯃ, ꯏꯆꯥꯅꯨꯄꯤꯒꯤ ꯋꯥ ꯇꯥꯈꯤꯁꯤ꯫ ꯃꯥꯅ ꯀꯔꯤ ꯈꯨꯝꯂꯛꯄꯅꯣ ꯑꯩ ꯇꯥꯈꯤꯒꯦ꯫ ꯃꯇꯨꯡ ꯑꯁꯨꯝꯅ ꯏꯅꯝꯃꯒꯤ ꯆꯤꯟꯊꯛꯇ ꯈꯨꯝꯗꯧꯕ, ꯈꯠꯅ ꯆꯩꯅ ꯇꯧꯗꯧ ꯑꯣꯏꯔꯕꯗꯤ ꯑꯩ ꯃꯥꯕꯨ ꯌꯨꯝꯁꯤꯗ ꯊꯝꯂꯝꯂꯣꯏ꯫" "ꯏꯃꯥ, ꯅꯆꯥ ꯂꯥꯟꯖꯔꯦ꯫ ꯑꯩ ꯃꯇꯨꯡ ꯏꯅꯦꯝꯒ ꯈꯠꯅ ꯆꯩꯅ ꯇꯧꯖꯔꯔꯣꯏ꯫ ꯏꯅꯦꯝꯒꯤ ꯆꯤꯟꯊꯛꯇꯁꯨ ꯑꯩ ꯈꯨꯝꯖꯔꯔꯣꯏ, ꯏꯃꯥ꯫" ꯁꯤ ꯍꯥꯏ ꯀꯦꯊꯕꯤ ꯍꯥꯏꯕꯤꯗ ꯈꯨꯔꯨꯝꯃꯤ꯫ "ꯏꯃꯥ, ꯅꯃꯧꯅ ꯏꯃꯥꯗ ꯈꯨꯠ ꯊꯥꯗꯨꯅ ꯐꯨꯈꯤꯕꯗꯣ ꯅꯃꯧ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ, ꯏꯃꯥ꯫" "ꯍꯧꯒꯠꯂꯨꯁꯦ, ꯑꯗꯨꯝꯅ ꯇꯧꯒꯅꯨ꯫ ꯏꯃꯥꯁꯨ ꯏꯃꯧꯗ ꯂꯥꯜꯂꯤꯕꯅꯦ꯫ ꯑꯩꯅ ꯐꯔꯝꯂꯒꯕꯨ ꯏꯃꯧꯅ ꯑꯁꯨꯝꯅ ꯇꯧꯈꯤꯗ꯭ꯔꯣ? ꯂꯥꯜꯂꯤꯕꯗꯤ ꯑꯩꯅꯤꯅꯦ, ꯅꯃꯥꯅꯤ꯫" ꯐꯩꯖꯥꯎꯅ, "ꯃꯇꯨꯡꯗꯗꯤ ꯁꯣꯏꯈ꯭ꯔꯦ ꯂꯥꯟꯈ꯭ꯔꯦ ꯍꯥꯏꯕ ꯋꯥꯁꯤꯡꯁꯦ ꯍꯥꯏꯅꯗꯅꯕ ꯊꯕꯛ ꯇꯧꯁꯤ꯫ ꯃꯤꯑꯣꯏꯕ ꯑꯩꯈꯣꯏ ꯁꯤꯒꯗꯧ ꯉꯥꯛꯇꯅꯤ꯫ ꯍꯤꯡꯂꯤꯉꯩ ꯅꯨꯡꯁꯤꯅ ꯂꯩꯃꯤꯟꯅꯒꯗꯧꯅꯤ꯫" ꯀꯦꯊꯕꯤꯅ, "ꯅꯨꯄꯥ, ꯑꯩ ꯉꯁꯤꯗꯒꯤ ꯏꯃꯥꯗ ꯆꯤꯟ ꯈꯨꯝꯂꯔꯣꯏ꯫ ꯏꯕꯨꯡꯉꯣ, ꯏꯃꯥ ꯉꯁꯤꯗꯒꯤ ꯏꯃꯧꯗ ꯉꯥꯡꯂꯔꯣꯏ꯫" ꯑꯁꯨꯝꯅ ꯅꯨꯃꯤꯠꯁꯤꯗꯒꯤ ꯍꯨꯏꯒ ꯍꯧꯗꯣꯡꯒ ꯄꯥꯡꯈꯛ ꯑꯣꯏꯔꯝꯕ, ꯎꯅ ꯌꯥꯗꯕꯤ ꯄꯪꯆꯤꯛꯇ ꯆꯤꯛꯅꯔꯝꯕ ꯃꯅꯤ ꯃꯃꯧ ꯑꯅꯤꯗꯨ ꯅꯨꯃꯤꯠꯁꯤꯗꯒꯤ ꯈꯠꯅ ꯆꯩꯅ ꯇꯧꯗ ꯅꯨꯡꯁꯤꯅ ꯌꯨꯝꯗꯨꯗ ꯂꯩꯃꯤꯟꯅꯔꯝꯃꯤ꯫